ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯑꯞꯗꯦꯠ 27ꯁꯨꯕ ꯇꯥꯡꯀꯛ ꯇꯥꯕꯤꯔꯤꯕꯁꯤꯡꯕꯨ ꯖꯦꯝ ꯁꯩꯒꯨꯖꯝꯅ ꯇꯔꯥꯝꯅ ꯑꯣꯛꯆꯕ ꯂꯣꯏꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜꯅ ꯑꯊꯦꯡꯕꯗ ꯁꯟꯗꯣꯛꯆꯕ ꯀ꯭ꯔꯥꯏꯝ ꯑꯞꯗꯦꯠ 27ꯁꯨꯕ ꯇꯥꯡꯀꯛ꯫ ꯑꯁꯨꯝ ꯑꯁꯨꯝ ꯆꯪꯁꯤꯜꯂꯛꯇ ꯉꯁꯤꯗꯤ 27ꯁꯨꯕ ꯇꯥꯡꯀꯛ ꯌꯧꯁꯤꯜꯂꯛꯂꯤ꯫ ꯃꯌꯥꯝꯅ ꯁꯄꯣꯔꯠ ꯇꯧꯕꯤꯕ ꯊꯥꯒꯠꯆꯔꯤ꯫ ꯑꯗꯨꯒ ꯃꯁꯤꯡꯗꯤ ꯍꯥꯏꯔꯤꯕ ꯊꯧꯗꯣꯛꯁꯤ ꯇꯣꯉꯥꯟ ꯇꯣꯉꯥꯟꯕ ꯀꯌꯥꯗ ꯑꯁꯦꯡꯕ, ꯌꯥꯝꯅ ꯑꯆꯨꯝꯕ ꯍꯥꯏꯖꯕ ꯇꯥꯔꯦ, ꯁꯦꯝꯖꯤꯟ ꯁꯥꯖꯤꯟꯕ ꯅꯠꯇꯕ ꯑꯁꯦꯡꯕ ꯊꯧꯗꯣꯛ ꯉꯥꯛꯇꯒꯤ ꯑꯣꯏꯕ ꯄ꯭ꯔꯣꯒ꯭ꯔꯥꯝꯅꯤ꯫ ꯑꯗꯨꯕꯨ ꯍꯥꯏꯔꯤꯕꯁꯤ ꯀ꯭ꯔꯥꯏꯝ ꯔꯤꯄꯣꯔꯠꯁ ꯑꯗꯨꯒ ꯂꯦꯠ ꯅꯥꯏꯠ ꯁ꯭ꯇꯣꯔꯤ ꯑꯗꯨꯒꯨꯝꯅꯗꯤ ꯃꯤꯌꯥꯝꯅꯗꯤ ꯁꯧꯒꯠꯄꯗꯤ ꯈꯔꯗꯤ ꯑꯗꯨꯝ ꯋꯥꯠꯂꯦ꯫ ꯑꯗꯨꯕꯨ ꯊꯥꯒꯠꯆꯔꯤ ꯍꯟꯅ ꯍꯟꯅ꯫ ꯑꯗꯨꯒ ꯐꯤꯗꯕꯦꯛ, ꯀꯃꯦꯟ ꯄꯤꯕꯤꯔꯤꯕꯁꯤꯡ ꯍꯥꯏꯖꯕ ꯇꯥꯔꯦ, ꯌꯥꯝ ꯅꯨꯡꯉꯥꯏꯖꯕ꯫ ꯗꯥꯏꯃꯟ ꯔꯦꯗꯤꯑꯣꯒꯤ ꯃꯥꯏꯀꯩꯗꯒꯤ ꯃꯔꯛ ꯃꯔꯛꯇ ꯐꯤꯗꯕꯦꯛ ꯑꯃꯗꯤ ꯀꯃꯦꯟ ꯄꯤꯕꯤꯔꯤꯕ ꯃꯌꯥꯝꯁꯤꯡ ꯑꯁꯤ ꯐꯖ ꯐꯖꯕ ꯀꯃꯦꯟ ꯄꯤꯕꯤꯔꯛꯄꯁꯤꯡ ꯍꯥꯏꯖꯕ ꯇꯥꯔꯦ, ꯃꯁꯤ ꯑꯩꯈꯣꯏ ꯑꯗꯨꯝ ꯂꯧꯈꯠꯆꯔꯒ ꯑꯩꯈꯣꯏ ꯊꯧꯔꯝꯁꯤꯒꯤ ꯃꯔꯛꯇ ꯗ꯭ꯔꯣ ꯑꯃ ꯇꯧꯖꯔꯒ ꯍꯥꯏꯖꯕ ꯇꯥꯔꯦ꯫ ꯃꯁꯤꯗꯒꯤ ꯌꯥꯝ ꯉꯝꯖꯕꯅ ꯑꯩꯈꯣꯏꯒꯤ ꯃꯥꯏꯀꯩꯗꯒꯤ ꯒꯤꯐ ꯑꯃꯃꯝ ꯄꯤꯅꯅꯕꯒꯤꯗꯃꯛꯇꯁꯨ ꯍꯣꯠꯅꯖꯔꯤ꯫ ꯃꯁꯤꯅ ꯑꯊꯦꯡꯕ ꯐꯥꯎꯕꯗ ꯇꯥꯕꯤꯕ ꯃꯌꯥꯝ, ꯁꯄꯣꯔꯠ ꯇꯧꯕꯤꯔꯤꯕꯁꯤꯡꯗꯨꯒꯤ ꯄꯨꯛꯅꯤꯡ ꯊꯧꯒꯠꯆꯕꯅꯤ ꯍꯥꯏꯖꯕ ꯇꯥꯔꯦ꯫ ꯑꯗꯨꯒ ꯃꯤꯌꯥꯝꯅ ꯍꯥꯏꯔꯤꯕꯁꯤꯗꯁꯨ ꯁꯄꯣꯔꯠ ꯇꯧꯕꯤꯌꯨ꯫ ꯁꯣ, ꯋꯥꯐꯝ ꯅꯨꯡꯉꯥꯏꯔꯕ ꯋꯥꯐꯝꯁꯤꯃꯁꯨ ꯇꯝꯖꯔꯕ ꯃꯇꯨꯡꯗ ꯉꯁꯤꯒꯤ ꯀꯦꯁ ꯑꯁꯤ ꯂꯥꯛꯆꯒꯦ꯫ 2017ꯗ ꯔꯥꯖꯁꯊꯥꯟꯒꯤ ꯁꯤꯀꯔ ꯖꯤꯂꯥ ꯑꯗꯨꯒ ꯄꯤꯄ꯭ꯔꯥꯂꯤ ꯍꯥꯏꯅꯕ ꯑꯃ ꯈꯪꯅꯕ ꯔꯥꯖꯁꯊꯥꯟꯒꯤ ꯃꯐꯝ ꯑꯃꯅꯤ꯫ ꯃꯐꯝꯁꯤꯗ ꯌꯥꯝꯅ ꯇꯝꯊꯤꯕ ꯊꯧꯗꯣꯛ ꯑꯃꯈꯛ ꯊꯣꯛꯈꯤ꯫ ꯊꯧꯗꯣꯛꯁꯤ ꯑꯗꯣꯝ ꯊꯥꯖꯕꯤꯕ꯭ꯔꯥ ꯌꯦꯡꯕꯤꯌꯨ꯫ ꯃꯐꯝꯁꯤꯗ ꯂꯩꯕ ꯀꯟꯍꯩꯌꯥ ꯂꯥꯜ ꯀꯧꯕ ꯃꯤꯑꯣꯏ ꯑꯃꯈꯛ ꯌꯥꯝꯅ ꯇꯝꯊꯤꯕ ꯃꯑꯣꯡꯗ ꯃꯍꯥꯛ ꯑꯁꯤ ꯊꯧꯔꯤ ꯌꯥꯜꯂꯒ ꯁꯤꯔꯒ ꯂꯩꯔꯝꯃꯤ꯫ ꯊꯧꯔꯤ ꯌꯥꯜꯂꯒ ꯁꯤꯕꯁꯤꯗ ꯃꯁꯥꯗ ꯊꯧꯔꯤ ꯌꯥꯟꯗ꯭ꯔꯤꯉꯩꯗ ꯑꯩꯈꯣꯏꯒꯤ ꯊꯥꯡꯒꯨꯝꯕꯅ ꯃꯁꯥꯗ ꯌꯥꯟꯁꯤꯟꯖꯕ, ꯑꯗ ꯀꯛꯊꯠꯆꯕ ꯃꯥꯟꯕ ꯃꯑꯣꯡꯗꯁꯨ ꯃꯁꯥꯗ ꯈꯔ ꯐꯪꯉꯝꯃꯤ꯫ ꯍꯥꯏꯕꯗꯤ ꯌꯨꯝ ꯑꯃꯗ, ꯃꯁꯥꯒꯤ ꯌꯨꯝꯗ ꯑꯩꯈꯣꯏꯒꯤ ꯊꯧꯔꯤ ꯌꯥꯜꯂꯒ ꯀꯟꯍꯩꯌꯥ ꯂꯥꯜ ꯁꯤꯔꯒ ꯂꯩꯔꯝꯈꯤ꯫ ꯑꯗꯨꯕꯨ ꯃꯍꯥꯛꯀꯤ ꯃꯁꯥꯁꯦ ꯊꯥꯡꯅ ꯃꯤꯅ ꯌꯥꯜꯂꯤꯕ꯭ꯔꯥ, ꯃꯍꯥꯛ ꯃꯁꯥꯅ ꯌꯥꯟꯁꯤꯜꯂꯒ ꯃꯗꯨꯅ ꯁꯤꯕ ꯌꯥꯗ꯭ꯔꯦꯅ ꯀꯣꯟꯅ ꯊꯧꯔꯤ ꯌꯥꯜꯂꯒ ꯁꯤꯔꯤꯕ꯭ꯔꯥ? ꯑꯗꯨꯒ ꯇꯁꯦꯡꯕꯃꯛꯇꯤ ꯊꯧꯔꯤ ꯌꯥꯜꯂꯒ ꯁꯤꯕꯒꯤ ꯃꯑꯣꯡꯗꯅꯤ ꯂꯩꯔꯝꯃꯤꯕ ꯃꯑꯣꯡꯁꯦ꯫ ꯑꯗꯨꯒ ꯌꯥꯝꯅ ꯆꯤꯡꯅꯈꯤ ꯃꯤꯌꯥꯝꯅ꯫ ꯄꯥꯎꯗꯤ ꯍꯦꯛ ꯇꯥꯕꯒ ꯄꯨꯂꯤꯁꯇ ꯇꯝꯈꯤ, ꯏꯃꯨꯡ ꯃꯅꯨꯡ ꯃꯆꯤꯟ ꯃꯅꯥꯎꯁꯤꯡ ꯂꯩ꯫ ꯄꯨꯂꯤꯁꯇ ꯄꯥꯎ ꯄꯤꯈꯤ, ꯏꯃꯨꯡ ꯃꯅꯨꯡꯗ ꯃꯥ ꯃꯁꯥ ꯃꯊꯟꯇ ꯊꯥꯡꯅ ꯌꯥꯟꯁꯤꯟꯖꯔ ꯃꯇꯨꯡꯗ ꯊꯧꯔꯤ ꯌꯥꯜꯂꯒ ꯁꯤꯔꯝꯃꯦꯅ꯫ ꯃꯁꯤ ꯃꯍꯥꯛꯀꯤ ꯅꯨꯄꯤꯅꯁꯨ ꯇꯁꯦꯡꯅꯃꯛꯀꯤ ꯃꯍꯥꯛꯅ ꯈꯠꯅꯕ ꯌꯥꯝꯅ ꯇꯣꯏꯅ ꯍꯧꯏ꯫ ꯑꯗꯨꯒ ꯈꯠꯅꯕ ꯇꯣꯏꯅ ꯍꯧꯕꯗꯨꯅ ꯈꯠꯅ ꯆꯩꯅꯕ ꯃꯈꯣꯏ ꯑꯅꯤ ꯃꯔꯛꯇ ꯅꯨꯡꯉꯥꯏꯅꯗꯕ ꯂꯩ꯫ ꯑꯗꯨꯕꯨ ꯍꯥꯏꯔꯤꯕꯁꯤ ꯃꯗꯨ ꯂꯩꯔꯒꯁꯨ ꯑꯁꯨꯃꯥꯏꯅ ꯃꯥ ꯁꯤꯒꯅꯤꯗꯤ ꯊꯥꯖꯗꯦ ꯍꯥꯏꯗꯅ ꯅꯨꯄꯤꯁꯦ ꯑꯣꯛ ꯈꯣꯡꯗꯅ ꯂꯥꯎ ꯈꯣꯡꯗꯅ ꯑꯗꯨꯝ ꯀꯞꯇꯅ ꯇꯧꯏ꯫ ꯅꯨꯄꯤꯁꯤꯒ ꯃꯍꯥꯛꯀꯤ ꯃꯆꯥ ꯍꯥꯏꯖꯕ ꯇꯥꯔꯦ, ꯀꯟꯍꯩꯌꯥꯂꯥꯜꯒ ꯅꯨꯄꯤꯁꯦ ꯃꯈꯣꯏꯒꯤ ꯃꯆꯥ ꯑꯅꯤ ꯂꯩ, ꯅꯨꯄꯥ ꯑꯃ ꯅꯨꯄꯤ ꯑꯃ, ꯑꯗꯨꯒ ꯃꯆꯥ ꯆꯍꯤ 2 ꯁꯨꯔꯕ ꯑꯃꯒ, ꯑꯗꯨꯒ ꯃꯆꯥꯅꯨꯄꯤ ꯆꯍꯤ 10 ꯁꯨꯔꯕ ꯑꯃꯒ ꯂꯩ꯫ ꯑꯗꯨꯒ ꯅꯨꯄꯤ ꯑꯁꯤꯒꯤ ꯃꯃꯤꯡꯅ ꯔꯦꯅꯨ ꯀꯧꯏ꯫ ꯁꯣ, ꯀꯟꯍꯩꯌꯥꯂꯥꯜ ꯍꯥꯏꯔꯤꯕꯁꯤ ꯂꯨꯍꯣꯡꯂꯕ ꯃꯇꯨꯡꯗ ꯑꯩꯈꯣꯏꯒꯤ ꯁꯦꯜ ꯊꯨꯝꯁꯤ ꯐꯤꯕꯝ ꯐꯔꯛꯇꯕꯗꯒꯤ ꯂꯩꯀꯥꯏꯒꯤ ꯃꯤ ꯎ ꯁꯨꯕ, ꯌꯨꯝ ꯁꯥꯕ ꯆꯠꯄ ꯃꯤꯁꯤꯡꯒ ꯊꯕꯛ ꯌꯥꯎꯕ ꯍꯧꯈꯤ꯫ ꯃꯁꯤꯒꯤ ꯃꯇꯨꯡꯗ ꯊꯕꯛ ꯆꯠꯄ, ꯃꯐꯝ ꯃꯐꯝꯗ ꯌꯨꯝ ꯁꯥꯕ ꯆꯠꯄ ꯍꯧꯔꯛꯈꯤ꯫ ꯌꯨꯝ ꯁꯥꯕ ꯑꯗꯨ ꯄꯩꯁꯥ ꯈꯔ ꯈꯔ ꯐꯪꯂꯝꯃꯤ꯫ ꯃꯗꯨꯗꯒꯤ ꯄꯩꯁꯥ ꯈꯔ ꯈꯔ ꯇꯨꯡꯁꯤꯟꯖꯔꯒ ꯃꯍꯥꯛꯁꯤ ꯕꯤꯖꯤꯅꯦꯁ ꯑꯃ ꯇꯧꯒꯦꯅꯁꯨ ꯈꯟꯖꯈꯤ꯫ ꯑꯗꯨꯕꯨ ꯈ꯭ꯋꯥꯏꯗꯒꯤ ꯂꯨꯔꯤꯕ ꯋꯥꯐꯝꯗꯤ ꯃꯍꯥꯛꯁꯤ ꯌꯨꯝ ꯁꯥꯕ ꯆꯠꯄ, ꯑꯗꯨꯃꯥꯏꯅ ꯆꯠꯄꯁꯤꯗ ꯌꯨ ꯊꯛꯄ ꯍꯧꯔꯛꯈꯤ꯫ ꯁꯣ, ꯃꯁꯤꯗꯤ ꯑꯩꯈꯣꯏ ꯁꯤꯗꯁꯨ ꯑꯗꯨꯝ ꯊꯣꯛꯏ, ꯍꯥꯟꯅ ꯌꯨ ꯊꯛꯂꯝꯗꯕꯁꯤ ꯊꯕꯛ ꯁꯨꯕ ꯆꯠꯄꯗꯒꯤ ꯊꯕꯛ ꯃꯐꯝꯗ ꯌꯨ ꯊꯛꯄ ꯍꯩꯔꯦ ꯍꯥꯏꯕ꯫ ꯑꯗꯨꯅ ꯂꯥꯛꯂꯤꯕ ꯋꯥꯐꯝꯁꯤ, ꯃꯍꯥꯛꯅ ꯌꯨ ꯊꯛꯄꯁꯤꯅ ꯃꯍꯥꯛꯀꯤ ꯅꯨꯄꯤꯁꯤ ꯌꯥꯝ ꯁꯥꯎꯔꯝꯃꯤ꯫ "ꯀꯔꯤꯒꯤꯅꯣ ꯅꯪꯅ ꯌꯨ ꯊꯛꯏꯁꯤꯕꯣ? ꯌꯨ ꯊꯛꯑꯒ ꯀꯔꯤ ꯀꯥꯟꯅꯗꯣꯏꯅꯣ? ꯌꯨ ꯊꯛꯑꯒ ꯏꯃꯨꯡ ꯃꯍꯤ ꯂꯥꯡꯉꯤ ꯈꯣꯠꯂꯤ, ꯑꯗꯨꯒ ꯁꯦꯜ ꯊꯨꯝ ꯃꯥꯡꯅꯕꯅꯤ, ꯌꯨ ꯊꯛꯄꯅ ꯀꯔꯤ ꯀꯥꯟꯅꯕ ꯂꯩꯒꯦ?" ꯍꯥꯏꯕꯅꯆꯤꯡꯕ ꯅꯨꯄꯤꯁꯤꯒ ꯑꯗꯨꯝ ꯈꯠꯅ ꯆꯩꯅꯕ ꯑꯗꯨꯝ ꯇꯠꯇꯅ ꯃꯈꯣꯏ ꯁꯨꯃꯥꯏꯅ ꯂꯩꯈꯤ꯫ ꯃꯁꯤꯒꯤ ꯃꯇꯨꯡꯗꯒꯤ ꯃꯇꯝ ꯈꯔ ꯍꯧꯔꯀꯥꯟꯗ ꯇꯦꯛ ꯇꯦꯛ ꯗꯨꯀꯥꯟ ꯃꯆꯥ ꯑꯃ ꯐꯝꯃꯝꯃꯤ꯫ ꯗꯨꯀꯥꯟꯗꯨꯗ ꯀꯟꯍꯩꯌꯥꯂꯥꯜ ꯗꯨꯀꯥꯟ ꯐꯝꯃꯒ ꯗꯨꯀꯥꯟꯁꯤꯗꯒꯤ ꯐꯪꯉꯛꯄ ꯄꯩꯁꯥ ꯈꯔꯅ ꯏꯃꯨꯡ ꯃꯅꯨꯡꯁꯤ ꯍꯤꯡꯕ ꯉꯝꯅꯕ ꯍꯣꯠꯅꯩ꯫ ꯑꯗꯨꯕꯨ ꯀꯟꯍꯩꯌꯥꯂꯥꯜ ꯌꯨ ꯊꯛꯄ, ꯐꯖꯅ ꯑꯗꯨꯝ ꯌꯨ ꯈꯔ ꯈꯔ ꯑꯗꯨꯝ ꯊꯛꯄꯁꯤ ꯅꯠꯇꯕ, ꯈꯔ ꯐꯖꯅ ꯑꯗꯨꯝ ꯊꯛꯄꯗꯤ ꯑꯣꯏꯔꯝꯃꯤ꯫ ꯑꯗꯨꯕꯨ ꯅꯨꯃꯤꯠ ꯑꯁꯤꯗ ꯊꯧꯔꯤ ꯌꯥꯟꯗꯨꯅ ꯁꯤꯔꯕ, ꯑꯗꯨꯒ ꯃꯁꯥꯗꯁꯨ ꯊꯥꯡꯐꯝ ꯀꯌꯥꯒ ꯂꯣꯏꯅꯅ ꯂꯩꯔꯝꯃꯕ ꯀꯟꯍꯩꯌꯥꯂꯥꯜ, ꯄꯨꯂꯤꯁꯅ ꯑꯁꯤꯕ ꯃꯁꯥ ꯂꯧꯊꯈꯤ, ꯏꯟꯚꯦꯁꯇꯤꯒꯦꯁꯟ ꯍꯧꯈꯤ꯫ ꯅꯨꯡꯉꯥꯏꯅꯗꯕ ꯑꯇꯣꯞꯄ ꯃꯤꯒ ꯈꯠꯅ ꯆꯩꯅꯕ ꯈꯣꯠꯄ ꯂꯩꯕ꯭ꯔꯥ, ꯃꯥꯒ ꯂꯧꯁꯤꯡ, ꯏꯪꯈꯣꯜ ꯁꯝꯕꯜ, ꯑꯗꯨꯒ ꯃꯆꯤꯟ ꯃꯅꯥꯎ ꯅꯨꯡꯉꯥꯏꯅꯗꯕ ꯂꯩꯕ꯭ꯔꯥ ꯍꯥꯏꯕ ꯃꯇꯝꯗ, ꯔꯦꯅꯨ ꯍꯥꯏꯔꯤꯕ ꯅꯨꯄꯤꯁꯤꯅ ꯂꯩ, ꯃꯆꯤꯟ ꯃꯅꯥꯎꯒ ꯌꯥꯝ ꯅꯨꯡꯁꯤꯅꯗꯦ, ꯂꯧ ꯏꯪꯈꯣꯜꯒꯤ ꯈꯠꯅ ꯆꯩꯅꯕ ꯌꯥꯝꯅ ꯂꯩ, ꯑꯩꯅ ꯆꯤꯡꯅꯕ ꯂꯩ, ꯃꯗꯨꯗꯤ ꯊꯧꯗꯣꯛ ꯑꯁꯦ ꯃꯥꯒꯤ ꯃꯆꯤꯟ ꯃꯅꯥꯎꯁꯤꯡꯅ ꯁꯣꯏꯗꯅꯃꯛꯀꯤ ꯇꯧꯕ ꯑꯣꯏꯔꯝꯒꯅꯤ ꯍꯥꯏꯗꯅ ꯋꯥꯐꯝꯁꯤ ꯔꯦꯅꯨꯅ ꯄꯨꯂꯤꯁꯇ ꯍꯥꯏꯈꯤꯔꯝꯃꯤ꯫ ꯑꯗꯨ ꯃꯁꯥꯃꯛꯀꯤ ꯅꯨꯄꯤꯅ ꯑꯗꯨꯃꯥꯏꯅ ꯍꯥꯏꯔꯛꯑꯕꯅꯤꯅ ꯄꯨꯂꯤꯁꯅ ꯑꯃꯨꯛ ꯈꯜꯂꯤꯕ ꯋꯥꯐꯝꯗꯤ, ꯑꯁ, ꯊꯧꯗꯣꯛ ꯑꯁꯤ, ꯃꯤꯁꯤ ꯁꯣꯏꯗꯅ ꯃꯆꯤꯟ ꯃꯅꯥꯎꯁꯤꯡꯁꯤꯅ ꯅꯨꯡꯉꯥꯏꯅꯗꯕ ꯂꯧꯒꯤ ꯀꯔꯤꯒꯤ ꯏꯪꯈꯣꯜꯒꯤ ꯈꯠꯅ ꯆꯩꯅꯕꯒꯤ ꯑꯣꯏꯔꯤꯖꯥꯠꯂꯥ ꯍꯥꯏꯅ ꯄꯨꯂꯤꯁꯅ ꯅꯥꯀꯟ ꯑꯃꯗ ꯏꯟꯚꯦꯁꯇꯤꯒꯦꯁꯟ ꯇꯧꯕ ꯍꯧꯈꯤ꯫ ꯃꯁꯤ ꯃꯇꯨꯡꯗ ꯄꯨꯂꯤꯁꯅ ꯊꯤꯔꯛꯄꯗ ꯃꯆꯤꯟ ꯃꯅꯥꯎꯁꯤꯡ ꯋꯥ ꯍꯪꯈꯤ꯫ "ꯑꯩꯈꯣꯏꯒ ꯏꯪꯈꯣꯜꯒꯤ ꯀꯔꯤꯒꯤ ꯍꯥꯏꯅꯕ ꯈꯔꯗꯤ ꯂꯩ, ꯑꯗꯨꯕꯨ ꯍꯥꯠꯄ ꯇꯨꯞꯄꯒꯤ ꯈꯣꯠꯄꯒꯤ ꯃꯇꯥꯡꯁꯦ ꯍꯥꯏꯅꯕ ꯂꯩꯇꯦ꯫ ꯏꯪꯈꯣꯜꯒꯤ ꯍꯥꯏꯅꯕ ꯂꯩꯔꯒꯁꯨ ꯃꯍꯥꯛ ꯌꯨ ꯊꯛꯄꯅꯤꯅ ꯃꯍꯥꯛꯅ ꯏꯪꯈꯣꯜ ꯁꯔꯨꯛ ꯄꯤꯌꯨ, ꯑꯗꯨꯒ ꯑꯗꯨꯃꯥꯏꯅ ꯍꯥꯏꯕ ꯂꯩꯔꯒꯁꯨ ꯑꯩꯈꯣꯏꯅ ꯃꯗꯨ ꯃꯇꯝ ꯈꯔ ꯂꯩꯔꯀꯥꯟꯗ ꯏꯪꯈꯣꯜ ꯌꯦꯟꯅꯕꯒꯤ ꯊꯕꯛ ꯇꯧꯁꯤ, ꯍꯧꯖꯤꯛꯀꯤꯗꯤ ꯅꯪ ꯌꯨꯁꯨ ꯊꯛꯑꯦ, ꯑꯗꯨꯒ ꯂꯨꯍꯣꯡꯕꯁꯨ ꯀꯨꯏꯗ꯭ꯔꯤ, ꯅꯆꯥꯁꯨ ꯄꯤꯛꯏ, ꯑꯗꯨꯒ ꯃꯗꯨꯒꯤ ꯋꯥꯐꯝꯗꯨꯗ ꯍꯥꯏꯅꯕꯗꯨ ꯅꯠꯇꯅ ꯌꯥꯝꯅ ꯀꯟꯅ ꯅꯨꯡꯁꯤꯅꯗꯕ, ꯑꯗꯨꯒ ꯍꯦꯛꯇꯃꯛ ꯃꯗꯨꯅ ꯃꯔꯝ ꯑꯣꯏꯔꯒ ꯍꯥꯠꯄ ꯇꯨꯞꯄꯒꯤ ꯃꯇꯥꯡꯗꯗꯤ ꯑꯗꯨꯃꯥꯏꯅ ꯈꯟꯕꯗꯤ ꯂꯩꯇꯦ ꯍꯥꯏꯕꯁꯦ ꯏꯃꯨꯡ ꯃꯅꯨꯡꯒꯤ ꯃꯆꯤꯟ ꯃꯅꯥꯎꯒꯤ ꯃꯥꯏꯀꯩꯗꯒꯤ ꯍꯥꯏꯈꯤ꯫ ꯑꯗꯨꯕꯨ ꯃꯈꯣꯏꯒꯤ ꯃꯇꯩ ꯃꯅꯥ ꯔꯦꯅꯨꯅ ꯁꯤꯔꯛꯂꯤꯕ ꯃꯔꯥꯜ ꯑꯗꯣ, ꯃꯗꯨꯗꯤ ꯃꯆꯤꯟ ꯃꯅꯥꯎꯁꯤꯡ ꯃꯣꯏ ꯌꯥꯕ ꯉꯝꯂꯝꯗꯦ꯫ ꯑꯩꯈꯣꯏ ꯏꯇꯩꯃꯁꯤ ꯑꯩꯈꯣꯏꯗ ꯁꯨꯃꯥꯏꯅ ꯍꯥꯏꯕꯁꯤ ꯅꯨꯡꯉꯥꯏꯇꯦ ꯃꯥꯅ ꯍꯥꯏꯔꯤꯁꯦ꯫ ꯑꯗꯨ ꯈꯠꯅꯕꯗꯤ ꯃꯣꯏꯅ ꯌꯥꯝꯅ ꯈꯠꯅꯕꯅꯤ, ꯈꯠꯅ ꯆꯩꯅꯕꯁꯦ ꯃꯈꯣꯏꯅ ꯌꯥꯝꯅ ꯈꯠꯅꯩ꯫ ꯑꯗꯨꯕꯨ ꯌꯨ ꯊꯛꯄꯅ ꯑꯌꯥꯝꯕ ꯈꯠꯅꯕꯅꯤ꯫ ꯑꯗꯨꯕꯨ ꯇꯁꯦꯡꯅꯃꯛꯀꯤ ꯃꯈꯣꯏ ꯈꯠꯅꯕꯗꯨꯗꯒꯤ ꯃꯁꯥ ꯃꯊꯟꯇꯅ ꯊꯥꯡ ꯌꯥꯟꯁꯤꯟꯖꯔꯤꯕ꯭ꯔꯥ? ꯑꯗꯨꯒ ꯑꯩꯈꯣꯏꯒꯤ ꯔꯥꯖꯁꯊꯥꯟ, ꯑꯩꯈꯣꯏꯒꯤ ꯀꯔꯤ ꯍꯥꯏꯇꯥꯔꯦ, ꯃꯐꯝꯁꯤꯗꯗꯤ ꯑꯩꯈꯣꯏꯒꯤ ꯆꯔꯨ ꯀꯛꯅꯕ ꯊꯥꯡ ꯑꯊꯧ ꯑꯊꯧꯕ ꯌꯥꯝꯅ ꯌꯨꯝꯗ ꯌꯥꯝ ꯂꯩꯒꯜꯂꯤ꯫ ꯑꯗꯨꯒ ꯊꯥꯡꯁꯦ ꯑꯩꯈꯣꯏꯒꯤ ꯆꯔꯨ ꯊꯥꯡ, ꯅꯥꯄꯤ ꯀꯛꯅꯕ ꯁꯤꯒꯨꯝꯕ ꯑꯩꯈꯣꯏ ꯊꯥꯡꯒꯣꯟꯒꯨꯝꯕ ꯌꯥꯝ ꯊꯧꯕ ꯍꯥꯏꯇꯥꯔꯦ꯫ ꯑꯗꯨꯒꯨꯝꯕ ꯊꯥꯡ ꯑꯃꯅꯁꯨ ꯃꯁꯥꯗ ꯌꯥꯟꯕꯒꯤ ꯁꯨꯗꯥꯛ ꯂꯩꯔꯝꯃꯤ꯫ ꯃꯔꯝ ꯑꯗꯨꯅ ꯑꯁꯨꯃꯥꯏꯅ ꯍꯥꯏꯔꯛꯄꯗꯒꯤ ꯄꯨꯂꯤꯁꯅ ꯏꯟꯚꯦꯁꯇꯤꯒꯦꯁꯟ ꯃꯊꯪ ꯃꯊꯪ ꯆꯠꯊꯕꯗ ꯃꯆꯤꯟ ꯃꯅꯥꯎꯅ ꯑꯣꯏꯔꯤꯕ꯭ꯔꯥ, ꯑꯗꯩ ꯀꯅꯥꯅ ꯑꯣꯏꯔꯤꯅꯣ ꯍꯥꯏꯕꯗꯨꯒꯤ ꯆꯞ ꯆꯥꯕꯁꯤ ꯈꯪꯕ ꯉꯝꯈꯤꯗꯦ꯫ ꯑꯗꯨꯕꯨ ꯄꯨꯂꯤꯁ ꯂꯦꯝꯅ ꯇꯣꯛꯂꯝꯗꯦ꯫ ꯔꯥꯖꯁꯊꯥꯟꯒꯤ ꯄꯨꯂꯤꯁꯀꯤ ꯇꯤꯝ ꯌꯥꯝꯅ ꯃꯊꯧ ꯃꯁꯛ ꯈꯪꯅ ꯊꯕꯛ ꯇꯧꯔꯝꯃꯤ꯫ ꯑꯗꯨꯒ ꯃꯇꯧ ꯀꯔꯝꯅ ꯁꯤꯔꯤꯕꯅꯣ ꯀꯟꯍꯩꯌꯥ ꯂꯥꯜ ꯍꯥꯏꯕꯁꯤ ꯃꯇꯥꯡꯁꯤꯗ ꯀꯨꯞꯅ ꯑꯁꯨꯃꯛ ꯊꯤꯖꯤꯜꯂꯛꯄ ꯃꯇꯝꯗ, ꯃꯃꯩꯊꯪꯗ ꯀꯦꯁ ꯑꯁꯤꯒꯤ ꯃꯔꯤꯛ ꯆꯨꯝꯕ ꯋꯥꯐꯝꯁꯤ ꯂꯩꯁꯤꯜꯂꯛꯇ꯭ꯔꯦ, ꯍꯥꯏꯕꯗꯤ ꯀꯦꯁꯁꯤꯒꯤ ꯃꯤ ꯍꯥꯠꯄꯁꯤ ꯄꯨꯊꯣꯛꯄ ꯉꯝꯗꯕꯒꯤ ꯐꯤꯕꯝ ꯂꯥꯛꯁꯤꯜꯂꯛꯑꯦ꯫ ꯄꯨꯂꯤꯁꯅ ꯀꯃꯥꯏꯅ ꯇꯧꯁꯤꯒꯦ, ꯑꯗꯨꯗꯤ ꯀꯅꯥ ꯈꯪꯉꯝꯒꯅꯤ ꯈꯟ ꯀꯥꯟꯗ ꯋꯥꯈꯜ ꯑꯃ ꯂꯥꯛꯑꯦ꯫ ꯏꯟꯚꯦꯁꯇꯤꯒꯦꯁꯟ ꯑꯣꯐꯤꯁꯥꯔꯅ ꯋꯥꯈꯜ ꯑꯃ ꯂꯥꯛꯄꯗꯒꯤ ꯏꯃꯨꯡ ꯑꯗꯨꯗ ꯃꯆꯥ ꯑꯅꯤ ꯂꯩꯕꯗꯣ, ꯑꯃꯅ ꯆꯍꯤ 2 ꯃꯨꯛꯇꯅꯤ ꯃꯆꯥꯅꯨꯄꯥꯗꯣ, ꯑꯗꯨꯒ ꯆꯍꯤ 10 ꯁꯨꯔꯕꯤ ꯃꯆꯥꯅꯨꯄꯤ ꯑꯃ ꯂꯩ꯫ ꯁꯣ ꯃꯆꯥꯅꯨꯄꯤꯁꯦ ꯄꯨꯂꯤꯁ ꯂꯥꯛꯄ ꯃꯇꯝꯗ, ꯀꯔꯤ ꯍꯥꯏꯇꯥꯔꯦ, ꯃꯥꯒꯤ ꯑꯦꯇꯤꯇ꯭ꯌꯨꯠꯁꯦ ꯃꯈꯣꯡ ꯃꯈꯨꯠꯁꯦ ꯁꯨꯝ ꯅꯣꯏꯔꯒ ꯂꯩꯕꯒꯨꯝꯕ, ꯃꯈꯨꯠꯁꯦ ꯁꯨꯝ ꯅꯣꯏꯔꯒ ꯂꯩꯕꯒꯨꯝꯕ, ꯀꯔꯤꯒꯨꯝꯕ ꯑꯦꯛꯁꯄ꯭ꯔꯦꯁꯟ ꯑꯃ ꯍꯥꯏꯗꯣꯛꯅꯤꯡꯕ, ꯑꯗꯨꯒ ꯐꯥꯖꯤꯟ ꯄꯨꯟꯁꯤꯟꯕ ꯃꯥꯟꯕꯒꯤ ꯃꯑꯣꯡ ꯑꯃꯈꯛ ꯑꯉꯥꯡꯁꯤꯗ ꯎꯈꯤꯔꯝꯃꯤ꯫ ꯏꯃꯨꯡꯗ ꯍꯦꯛ ꯍꯦꯛ ꯀꯦꯁꯀꯤ ꯃꯇꯥꯡꯗ ꯅꯈꯣꯏꯁꯦ ꯀꯅꯥ ꯑꯣꯏꯔꯝꯗꯣꯏꯅꯣ, ꯍꯧꯖꯤꯛ ꯑꯩꯈꯣꯏ ꯊꯤꯕ ꯐꯪꯗ꯭ꯔꯦ, ꯑꯗꯩ ꯀꯅꯥꯅ ꯑꯣꯏꯔꯝꯕ ꯌꯥꯏ, ꯀꯩꯅꯣ, ꯋꯥꯔꯤ ꯋꯥꯇꯥꯏꯁꯦ ꯄꯨꯂꯤꯁꯅ ꯁꯨꯝ ꯁꯥꯕ ꯂꯥꯛꯄꯗ ꯑꯉꯥꯡꯁꯤꯒꯤ ꯃꯥꯒꯤ ꯃꯑꯣꯡꯁꯦ ꯑꯗꯨꯃꯥꯏꯅ ꯂꯩꯈꯤ꯫ ꯑꯗꯨꯒ ꯃꯥꯒꯤ ꯅꯨꯄꯤ ꯔꯦꯅꯨ ꯍꯥꯏꯔꯤꯕ ꯅꯨꯄꯤꯁꯤꯅꯗꯤ, "ꯃꯅꯥꯎ ꯅꯨꯄꯥ, ꯃꯣꯏ ꯃꯆꯤꯟ ꯃꯅꯥꯎꯁꯤꯡꯁꯤꯅ ꯇꯧꯕꯅꯤ, ꯃꯥꯅ ꯍꯥꯠꯄ ꯑꯣꯏꯒꯅꯤ, ꯃꯣꯏꯅ ꯍꯥꯠꯄ ꯑꯣꯏꯒꯅꯤ, ꯃꯣꯏ ꯐꯥꯕꯤꯌꯨ" ꯀꯥꯏꯅ ꯁꯨꯃꯥꯏꯅ ꯁꯨꯝ ꯇꯧꯕꯁꯤ ꯇꯧꯋꯦ꯫ ꯃꯃꯩꯊꯪꯗ ꯄꯨꯂꯤꯁꯅ ꯃꯆꯥꯅꯨꯄꯤꯗꯨ ꯑꯆꯥꯄꯣꯠ ꯄꯤꯔꯝꯃꯤ, ꯑꯗꯨꯒ ꯁꯤꯗ ꯂꯥꯛꯑꯣ, ꯅꯪ ꯋꯥ ꯍꯥꯏꯒꯦ ꯂꯥꯛꯑꯣ, ꯁꯤ ꯆꯪꯉꯛꯑꯣꯅ ꯍꯥꯏ ꯀꯥꯟꯗ ꯑꯉꯥꯡꯁꯤ ꯄꯨꯂꯤꯁꯅꯒ ꯀꯧꯁꯟꯕ ꯑꯣꯏꯔꯦ, ꯀꯤꯔꯝꯃꯤ꯫ "ꯀꯔꯤꯝꯇ ꯀꯤꯒꯅꯨ, ꯑꯪꯀꯜ ꯋꯥ ꯍꯥꯏꯒꯦ꯫ ꯁꯦ, ꯌꯦꯡꯉꯨ, ꯅꯨꯃꯤꯠꯇꯨꯗ ꯅꯣꯏ ꯕꯕꯥ ꯁꯤꯕꯁꯦ, ꯁꯤ ꯅꯨꯃꯤꯠꯁꯤꯗ ꯀꯔꯤ ꯀꯔꯤ ꯇꯧꯏ, ꯅꯪ ꯀꯔꯤ ꯀꯔꯤ ꯈꯪꯉꯤ?" ꯅ ꯍꯪꯀꯥꯟꯗ ꯑꯉꯥꯡ ꯅꯨꯄꯤ ꯃꯆꯥꯁꯤꯅ, "ꯑꯩꯈꯣꯏ ꯕꯕꯥꯗꯣ ꯅꯨꯃꯤꯠꯇꯨꯗ ꯗꯨꯀꯥꯟꯗ ꯌꯨ ꯌꯥꯝꯅ ꯊꯛꯑꯦꯕ꯫ ꯌꯨ ꯊꯛꯄꯗꯨꯗ ꯃꯥꯁꯦ ꯑꯩꯈꯣꯏ ꯃꯥꯅ ꯌꯥꯝ ꯁꯥꯎꯏ꯫ ꯑꯗ ꯗꯨꯀꯥꯟꯗ ꯌꯨ ꯊꯛꯍꯧꯔꯦ ꯍꯥꯏꯕꯗꯨꯗ ꯏꯃꯥꯁꯦ ꯗꯨꯀꯥꯟꯗ ꯆꯠꯂꯦ꯫ ꯗꯨꯀꯥꯟꯗ ꯆꯠꯂꯒ ꯕꯕꯥꯁꯤ ꯌꯨ ꯊꯛ ꯂꯩꯔꯝꯕꯗꯒꯤ ꯕꯕꯥꯁꯤ ꯏꯃꯥꯅ ꯐꯨꯏ꯫ ꯗꯨꯀꯥꯟꯗꯒꯤ ꯁꯣꯔꯣ ꯁꯣꯔꯣ ꯆꯤꯡꯉꯒ ꯌꯨꯝꯗ ꯄꯨꯔꯛꯏ꯫ ꯌꯨꯝꯗ ꯄꯨꯔꯒ ꯀꯥ ꯑꯃꯗ ꯊꯣꯡ ꯂꯣꯟꯁꯤꯜꯂꯒ ꯊꯝꯃꯤ꯫ ꯑꯗꯨꯒ ꯃꯈꯣꯏꯒꯤ ꯃꯥꯃ, ꯍꯥꯏꯕꯗꯤ ꯅꯨꯄꯤꯁꯤꯒꯤ ꯃꯧꯄ꯭ꯋꯥ, ꯑꯗꯨꯒ ꯀꯟꯍꯩꯌꯥꯂꯥꯜꯒꯤꯅ ꯃꯁꯦꯟ ꯅꯨꯄꯥ ꯍꯥꯏꯕ ꯇꯥꯔꯦ꯫ ꯁꯣ ꯀꯧꯏ ꯃꯍꯥꯛꯁꯦ ꯐꯣꯟ ꯇꯧꯔꯒ, "ꯈꯔ ꯊꯨꯅ ꯂꯥꯛꯑꯣ ꯌꯨꯝꯗ, ꯉꯁꯤꯗꯤ ꯄꯔꯥ ꯇꯝꯕꯤꯗꯕ ꯌꯥꯗ꯭ꯔꯦ" ꯍꯥꯏꯔꯝꯃꯤ꯫ ꯃꯁꯤ ꯃꯇꯨꯡꯗ ꯃꯥꯃ ꯍꯥꯏꯖꯕ ꯇꯥꯔꯦ, ꯑꯉꯥꯡꯁꯤꯒꯤ ꯃꯥꯃꯁꯤ ꯂꯥꯛꯈꯤ꯫ ꯑꯗꯨꯒ ꯀꯥ ꯃꯅꯨꯡ ꯑꯗꯨꯗ ꯂꯩꯔꯤꯕ ꯀꯟꯍꯩꯌꯥꯂꯥꯜ ꯃꯈꯣꯡ ꯃꯈꯨꯠ ꯄꯨꯟꯁꯤꯟꯈꯤ ꯑꯃꯗꯤ ꯃꯍꯥꯛꯀꯤ ꯅꯨꯄꯤ ꯑꯃꯗꯤ ꯃꯁꯦꯟ ꯅꯨꯄꯥꯅ ꯐꯨꯔꯝꯃꯤ ꯀꯥ ꯃꯅꯨꯡꯗ꯫ ꯍꯥꯏꯔꯤꯕ ꯊꯧꯗꯣꯛ ꯑꯁꯦ ꯆꯍꯤ 10 ꯈꯛꯇ ꯉꯥꯏꯔꯤꯕ ꯑꯉꯥꯡ ꯑꯗꯨꯅ ꯏꯃꯨꯡ ꯑꯗꯨꯗ ꯊꯣꯡꯅꯥꯎꯗꯒꯤ ꯃꯥ ꯆꯦꯞꯊꯔꯒ ꯌꯦꯡꯕꯗ ꯎꯔꯝꯃꯤ ꯑꯉꯥꯡꯗꯨꯅ꯫ ꯑꯗꯨ ꯀꯔꯤ ꯍꯥꯏꯔꯨꯅꯤ, ꯃꯃꯥꯅ ꯃꯄꯥ ꯐꯨꯕꯗꯨ ꯃꯥꯗꯤ ꯀꯤꯗꯤ ꯌꯥꯝ ꯀꯤꯔꯝꯃꯤ, ꯑꯗꯨꯕꯨ ꯃꯥ ꯊꯣꯡꯅꯥꯎꯗꯒꯤ ꯃꯥ ꯌꯦꯡꯕꯗ ꯎꯏ ꯍꯥꯏꯕꯁꯦ ꯄꯨꯂꯤꯁꯇ ꯃꯌꯦꯛ ꯁꯦꯡꯅ ꯇꯝꯕ ꯍꯧꯔꯛꯈꯤ꯫ ꯋꯥꯐꯝ ꯑꯁꯤꯗꯒꯤ ꯀ꯭ꯂꯨꯁꯤ ꯃꯊꯪ ꯃꯊꯪ ꯐꯪꯉꯛꯈꯤꯗꯅ, ꯑꯉꯥꯡꯁꯤꯅ ꯑꯗꯨꯃꯥꯏꯅ ꯍꯥꯏꯔꯕꯅꯤꯅ, "ꯑꯇꯩ ꯀꯔꯤ ꯀꯔꯤ ꯇꯧꯏ ꯅꯪꯅ ꯈꯪꯕꯗ?" "ꯅꯥꯄꯤ ꯀꯛꯅꯕ ꯊꯥꯡꯗꯨ ꯏꯃꯥꯅ ꯄꯨꯊꯣꯔꯛꯏ꯫ ꯊꯥꯡꯗꯣ ꯑꯩꯈꯣꯏꯒꯤ ꯃꯥꯃꯗ ꯄꯤ꯫ ꯃꯥꯃꯅ ꯃꯈꯨꯠꯇ ꯌꯥꯜꯂꯤ, ꯃꯁꯥꯗꯁꯨ ꯌꯥꯟꯁꯤꯜꯂꯤ꯫ ꯑꯗꯨꯒ ꯏꯃꯥꯒ ꯃꯥꯃꯒꯅ ꯕꯕꯥꯗꯨ ꯍꯥꯠꯂꯦ꯫ ꯑꯗꯨ ꯍꯥꯠꯄ ꯂꯣꯏꯔꯒ ꯃꯈꯣꯏꯅ ꯕꯕꯥꯗꯨ ꯊꯥꯡꯅ ꯌꯥꯟꯕꯗꯨ ꯏ ꯃꯌꯥꯝ ꯑꯃ ꯊꯣꯛꯏ, ꯏꯃꯨꯡꯗ ꯏ ꯃꯌꯥꯝ ꯇꯥꯏ꯫ ꯑꯗꯨꯒ ꯕꯕꯥꯗꯨ ꯃꯈꯣꯏꯅ ꯊꯧꯔꯤ ꯌꯥꯟꯁꯤꯜꯂꯒ ꯊꯝꯃꯤ" ꯍꯥꯏꯕ ꯋꯥꯐꯝꯁꯦ ꯍꯥꯏꯈꯤꯔꯝꯃꯤ꯫ ꯑꯉꯛꯄ ꯑꯣꯏꯈꯤ, ꯄꯤꯛꯂꯤꯕ ꯆꯍꯤ 10 ꯈꯛꯇ ꯉꯥꯏꯔꯤꯕ ꯑꯉꯥꯡꯗꯨꯅ ꯃꯄꯥꯗꯨ ꯍꯥꯠꯄꯗꯨ ꯐꯖꯅ ꯎꯔꯝꯃꯤ꯫ ꯑꯁꯨꯝꯅ ꯑꯉꯥꯡ ꯑꯗꯨꯅ ꯂꯤꯔꯛꯂꯤꯕ ꯋꯥꯐꯝ ꯑꯗꯨꯗ ꯄꯨꯂꯤꯁ ꯑꯉꯛꯄ ꯑꯣꯏꯈꯤ꯫ ꯑꯗꯨꯒ ꯃꯃꯥꯗꯨ ꯑꯣꯟꯈꯠꯂꯒ ꯄꯨꯂꯤꯁꯅ ꯐꯥꯈꯤ꯫ ꯃꯁꯤꯒꯤ ꯃꯇꯨꯡꯗ ꯄꯨꯂꯤꯁꯅ ꯃꯥꯃꯗꯨ ꯐꯥꯈꯤ ꯑꯃꯗꯤ ꯇꯣꯉꯥꯟ ꯇꯣꯉꯥꯟꯅ ꯀꯥꯗ ꯊꯝꯃꯒ, "ꯄꯤꯛꯂꯤꯕ ꯅꯆꯥꯁꯤꯅ ꯑꯩꯈꯣꯏꯗ ꯁꯨꯃꯥꯏꯅ ꯍꯥꯏꯔꯦ, ꯅꯈꯣꯏ ꯀꯔꯤ ꯁꯤꯗꯒꯤ ꯀꯔꯤ ꯆꯦꯟꯅꯤꯡꯉꯥꯏ ꯀꯔꯥꯏ ꯂꯩ? ꯑꯆꯨꯝꯕ ꯅꯈꯣꯏꯅ ꯇꯧꯈꯤꯕ ꯊꯕꯛ ꯊꯧꯔꯝꯁꯤꯡꯗꯨ ꯍꯥꯏꯌꯨ ꯍꯥꯏꯕ ꯋꯥꯐꯝꯁꯦ ꯍꯥꯏꯈꯤꯔꯝꯃꯤ꯫ ꯃꯁꯤꯒ ꯃꯥꯟꯅꯕ ꯀꯦꯁ ꯑꯁꯤꯒ ꯍꯥꯏꯐꯦꯠ ꯃꯥꯟꯅꯕ ꯀꯦꯁ ꯑꯃꯁꯨ ꯑꯩꯈꯣꯏꯅ ꯃꯤꯌꯥꯝ ꯇꯝꯖꯈ꯭ꯔꯕꯅꯤ꯫ ꯅꯨꯄꯤ ꯑꯃꯅ ꯑꯇꯣꯞꯄ ꯅꯨꯄꯥ ꯑꯃꯒ ꯑꯦꯐꯤꯌꯔꯁ ꯃꯔꯤ ꯂꯩꯅꯕ, ꯑꯗꯨꯒ ꯃꯄꯨꯔꯣꯏꯕꯗꯨ ꯑꯍꯤꯡꯗ ꯑꯗꯨꯃꯥꯏꯅ ꯍꯥꯠꯂꯒ ꯊꯧꯔꯤ ꯌꯥꯟꯁꯤꯜꯂ ꯊꯝꯃꯒ ꯃꯆꯥꯅꯨꯄꯥꯅ ꯎꯍꯧꯕ ꯀꯦꯁ ꯑꯃꯁꯨ ꯃꯤꯌꯥꯝꯗ ꯑꯩꯅ ꯇꯝꯖꯈ꯭ꯔꯕꯅꯤ꯫ ꯑꯗꯨꯒ ꯍꯥꯏꯔꯤꯕ ꯀꯦꯁ ꯑꯁꯤ ꯈꯔ ꯁꯤꯃꯤꯂꯥꯔꯤꯇꯤꯁ ꯑꯣꯏꯕꯅꯤ, ꯃꯌꯥꯝꯅ ꯂꯤꯈ꯭ꯔꯦ ꯈꯣꯠꯈ꯭ꯔꯦ ꯍꯥꯏꯕꯤꯔꯛꯄ ꯌꯥꯏ꯫ ꯑꯗꯨꯒ ꯀꯦꯁꯁꯤ ꯌꯥꯝ ꯃꯥꯟꯅ ꯃꯥꯟꯅꯕ ꯌꯥꯝ ꯊꯣꯛꯏ꯫ ꯏꯚꯟ ꯃꯃꯥꯡꯒꯤ ꯀꯦꯁꯇꯨꯁꯨ, ꯑꯁꯤꯕꯅ ꯆꯤꯊꯤ ꯏꯔꯛꯄ ꯍꯥꯏꯕꯗꯨꯁꯨ ꯆꯞ ꯃꯥꯟꯅꯕ ꯀꯦꯁ ꯑꯃꯁꯨ ꯇꯝꯈ꯭ꯔꯦ꯫ ꯑꯗꯨꯅ ꯌꯨꯝ ꯑꯃꯗ ꯑꯩꯈꯣꯏ ꯂꯩꯔꯣꯟ ꯆꯟꯁꯤꯜꯂꯒ ꯐꯨꯝꯖꯤꯟꯈꯤꯕꯗꯣ꯫ ꯑꯗꯨꯅ ꯃꯁꯤꯃꯇꯪ ꯈꯖꯤꯛꯇꯪ ꯑꯩꯅ ꯍꯥꯏꯖꯍꯧꯒꯦ꯫ ꯑꯗꯨꯅ ꯈꯔ ꯑꯗꯨꯝ ꯃꯥꯟꯅ ꯃꯥꯟꯅꯕ ꯊꯧꯗꯣꯛ ꯋꯥꯊꯣꯛꯁꯤꯡ ꯊꯣꯛꯏ꯫ ꯑꯗꯨꯅ ꯃꯁꯤ 2017ꯗ ꯍꯥꯏꯔꯤꯕꯁꯤ ꯁꯦꯀꯔ ꯖꯤꯂꯥ ꯍꯥꯏꯔꯤꯕ ꯔꯥꯖꯁꯊꯥꯟꯒꯤ ꯄꯤꯄ꯭ꯔꯥꯂꯤ ꯍꯥꯏꯔꯤꯕ ꯃꯐꯝꯁꯤꯗ ꯊꯣꯛꯈꯤꯕ ꯊꯧꯗꯣꯛꯅꯤ꯫ ꯐꯥꯔꯒ ꯋꯥꯍꯪ ꯄꯥꯎꯍꯪꯕ ꯃꯇꯝꯗ ꯃꯍꯥꯛꯀꯤ ꯅꯨꯄꯤꯅ ꯃꯔꯥꯜ ꯌꯥꯖꯈꯤ, ꯃꯗꯨꯗꯤ ꯑꯆꯨꯝꯕꯅꯤ, ꯑꯩꯅ ꯑꯩꯒꯤ ꯅꯨꯄꯥ ꯍꯥꯠꯄꯅꯤ꯫ ꯃꯈꯣꯏ ꯌꯥꯝꯅ ꯅꯨꯡꯉꯥꯏꯅ ꯌꯨꯝ ꯄꯥꯜꯂ ꯃꯇꯨꯡꯗ ꯂꯩꯔꯛꯈꯤ, ꯑꯗꯨꯕꯨ ꯌꯨꯝ ꯁꯥꯅꯕ ꯌꯥꯎꯕ ꯆꯠꯄ ꯍꯧꯔꯛꯄ ꯃꯇꯝꯗ ꯌꯨ ꯊꯛꯇꯕ ꯃꯥꯅ ꯌꯨꯝ ꯁꯥꯐꯝꯗꯒꯤ ꯌꯨ ꯊꯛꯂꯛꯈꯤ꯫ ꯌꯨ ꯊꯛꯂꯛꯄꯗꯨꯅ ꯃꯔꯝ ꯑꯣꯏꯔꯒ ꯏꯃꯨꯡ ꯃꯅꯨꯡ ꯃꯍꯤ ꯂꯥꯡꯈꯤ, ꯁꯦꯜ ꯊꯨꯝ ꯃꯥꯡꯉꯤ꯫ ꯌꯨ ꯊꯛꯀꯅꯨ ꯍꯥꯏꯕꯒꯤꯗꯃꯛ ꯃꯈꯣꯏ ꯑꯅꯤ ꯌꯥꯝ ꯐꯨꯅꯩ ꯍꯥꯏꯕꯁꯤꯅꯤ꯫ ꯃꯃꯩꯊꯪꯗꯗꯤ ꯑꯍꯥꯟꯕꯗ ꯅꯨꯄꯥꯗꯨꯅ ꯃꯄꯥꯡꯒꯜ ꯀꯜꯂꯤꯉꯩꯗꯗꯤ ꯈꯔ ꯐꯨꯕ ꯆꯩꯕ ꯇꯧꯔꯝꯃꯤ, ꯃꯌꯥꯝꯅꯁꯨ ꯍꯦꯟꯅ ꯈꯪꯕꯤꯔꯤꯗꯨꯅꯤ꯫ ꯌꯨ ꯌꯥꯝ ꯊꯛꯆꯜꯂꯛꯑꯕ, ꯑꯗꯒꯤ ꯐꯦꯇꯤ ꯂꯤꯚꯔ, ꯑꯗꯨ ꯃꯌꯥꯝ ꯑꯗꯨꯅ ꯈꯪꯕꯤꯔꯤꯗꯨꯅꯤ, ꯅꯥꯄꯨ ꯀꯥꯕꯤ, ꯑꯗꯒꯤ ꯃꯈꯜ ꯃꯈꯜꯒꯤ ꯑꯅꯥꯕ ꯂꯩꯔꯦ, ꯄꯥꯡꯒꯜ ꯁꯣꯟꯖꯜꯂꯛꯀꯅꯤ, ꯃꯥꯏ ꯃꯤꯠ ꯄꯣꯝꯈꯠꯂꯛꯀꯅꯤ, ꯈꯣꯡ ꯈꯨꯠ ꯄꯣꯝꯈꯠꯂꯛꯀꯅꯤ꯫ ꯑꯗꯒꯤꯗꯤ ꯑꯍꯥꯟꯕꯗ ꯃꯥꯅ ꯌꯨ ꯈꯔ ꯈꯔ ꯉꯥꯎꯔꯤꯉꯩꯗꯗꯤ ꯃꯥꯏ ꯅꯨꯄꯤꯗꯨ ꯌꯨ ꯊꯛꯑ ꯊꯛꯑꯒ ꯐꯨꯔꯝꯕꯗꯣ, ꯈꯔ ꯂꯩꯔꯒꯗꯤ ꯃꯥꯅ ꯃꯄꯥꯡꯒꯜ ꯁꯣꯟꯖꯜꯂꯛꯄꯗꯒꯤꯗꯤ ꯌꯨ ꯊꯛꯑ ꯊꯛꯑꯒ ꯃꯥꯅ ꯅꯨꯄꯤꯗ ꯈꯠꯅꯍꯧ ꯂꯥꯛꯄꯗ ꯃꯥꯏ ꯅꯨꯄꯤꯗꯨꯅ ꯑꯣꯟꯈꯠꯂ ꯑꯣꯟꯈꯠꯂ ꯐꯨꯒꯠꯂꯛꯑꯗꯣꯏꯅꯦꯕ꯫ ꯁꯤꯗꯤ ꯀꯩꯔꯣꯜ ꯂꯩꯀꯥꯏꯗꯁꯨ ꯌꯥꯝ ꯎꯕꯤꯔꯝꯒꯅꯤ꯫ ꯑꯗꯨꯅ ꯁꯤꯒꯨꯝꯕ ꯊꯧꯗꯣꯛ ꯋꯥꯊꯣꯛꯁꯦ ꯑꯩꯈꯣꯏꯒꯤ ꯂꯝꯗꯝꯁꯤꯗꯗꯤ ꯌꯥꯝ ꯃꯔꯥꯡ ꯀꯥꯏꯅ ꯊꯣꯛꯄ ꯊꯧꯗꯣꯛꯅꯤ꯫ ꯑꯁꯨꯝꯅ ꯅꯨꯄꯤꯗꯨꯒ ꯃꯥꯒ ꯌꯥꯝꯅ ꯈꯠꯅ ꯆꯩꯅꯕ ꯌꯥꯝ ꯇꯠꯇꯅ ꯊꯣꯛꯈꯤ꯫ ꯑꯗꯨꯝꯅ ꯊꯣꯛꯄꯗꯨꯅ ꯃꯔꯝ ꯑꯣꯏꯔꯀꯥꯟꯗ ꯗꯨꯀꯥꯟ ꯐꯝꯕ ꯍꯧꯔꯒ ꯗꯨꯀꯥꯟꯗ ꯌꯨ ꯊꯛꯑꯦ ꯄꯥꯎ ꯇꯥꯕꯗꯤ ꯆꯪꯕꯗ ꯌꯨ ꯊꯛ ꯂꯩꯔꯝꯕꯗꯒꯤ ꯁꯥꯎꯅꯤꯡꯗꯅ ꯐꯨꯕꯅꯤ꯫ ꯌꯨꯝꯗ ꯄꯨꯔꯛꯑꯒ ꯈꯔ ꯋꯥꯔꯛ ꯋꯥꯇꯦꯝ ꯁꯥꯏꯗ ꯃꯥꯁꯤ ꯀꯩꯁꯨ ꯀꯥꯟꯅꯔꯔꯣꯏ, ꯌꯥꯔꯔꯣꯏꯅ ꯃꯧꯄ꯭ꯋꯥ ꯅꯨꯄꯥꯗꯨ ꯐꯣꯟ ꯇꯧꯔꯒ, ꯀꯧꯔꯒ ꯃꯧꯄ꯭ꯋꯥ ꯅꯨꯄꯥꯒ ꯃꯣꯏꯅꯤ ꯆꯠꯂ ꯀꯥꯟꯅꯄꯣꯟꯇꯦ, ꯃꯁꯤ ꯍꯥꯠꯇꯣꯛꯑꯁꯦꯅ꯫ ꯌꯥꯝꯅ ꯁꯥꯎꯃꯟꯕꯗꯒꯤ ꯍꯥꯏꯇꯥꯔꯦ, ꯁꯨꯝ ꯃꯊꯪ ꯃꯊꯪ ꯇꯧꯕꯗ ꯈꯔ ꯐꯨꯁꯦꯅ ꯁꯨꯝ ꯐꯨꯕꯗꯒꯤ ꯁꯨꯝ ꯁꯤꯗꯣꯛꯈꯤꯕꯖꯥꯠꯅꯤ꯫ ꯑꯗ ꯑꯁꯨꯝꯅ ꯃꯔꯥꯜꯁꯤ ꯌꯥꯖꯔꯝꯃꯤ꯫ ꯃꯁꯤꯒꯤ ꯃꯇꯨꯡꯗ ꯃꯧꯄ꯭ꯋꯥ ꯅꯨꯄꯥ ꯐꯥꯒꯠꯈꯤꯕꯗꯨꯁꯨ ꯋꯥ ꯍꯪꯈꯤ, "ꯆꯨꯝꯃꯤ, ꯏꯆꯦꯒ ꯑꯩꯒ ꯇꯧꯕꯅꯤ, ꯏꯕꯥꯏꯁꯤ ꯁꯨꯃꯥꯏꯅ ꯇꯧꯔ ꯌꯨ ꯌꯥꯝ ꯊꯛꯏ, ꯑꯗꯨꯒ ꯃꯗꯨ ꯌꯥꯅꯤꯡꯗꯕꯗꯒꯤ ꯑꯩꯈꯣꯏ ꯉꯥꯡ ꯆꯩꯗꯅ ꯂꯥꯛꯄꯗ ꯏꯆꯦꯁꯤ ꯃꯥꯅ ꯌꯥꯝ ꯊꯤꯅ ꯊꯤꯅ ꯐꯨꯏ꯫ ꯑꯗꯨꯅ ꯃꯁꯤ ꯑꯣꯏꯔꯔꯣꯏꯅ ꯇꯧꯕꯗꯒꯤ ꯑꯩꯈꯣꯏꯅ ꯍꯥꯠꯇꯣꯛꯄꯅꯤ ꯍꯥꯏꯕ ꯋꯥꯐꯝꯁꯤ ꯍꯥꯏꯔꯝꯃꯤ꯫ ꯇꯧꯕꯗꯤ ꯀꯦꯁ ꯑꯁꯦ ꯄꯤꯛꯂꯤꯕ ꯃꯆꯥꯅꯨꯄꯤ, ꯆꯍꯤ 10 ꯁꯨꯔꯕꯤ ꯃꯆꯥꯅꯨꯄꯤꯗꯨꯅ ꯊꯣꯡꯅꯥꯎꯗ ꯎꯍꯧꯕꯗꯒꯤ ꯅꯨꯃꯤꯠ ꯈꯔꯅꯤ ꯊꯤꯕ ꯐꯪꯗꯅ ꯂꯩꯔꯝꯕ ꯀꯦꯁ ꯑꯗꯣ ꯄꯨꯂꯤꯁ ꯑꯣꯐꯤꯁꯥꯔꯗꯨꯅ ꯑꯉꯥꯡ ꯅꯨꯄꯤ ꯃꯆꯥ ꯑꯗꯨꯗ ꯆꯞꯈꯠꯂꯒ ꯍꯪꯕ ꯃꯇꯝꯗꯒꯤ ꯑꯉꯥꯡ ꯑꯗꯨꯅ ꯊꯧꯗꯣꯛ ꯑꯗꯨꯒꯤ ꯃꯇꯥꯡꯗ ꯃꯔꯤ ꯃꯔꯤ ꯍꯥꯏꯗꯣꯔꯛꯈꯤ꯫ ꯑꯁꯨꯝꯅ ꯆꯍꯤ 10, ꯃꯥꯒꯤ ꯃꯥꯝꯃꯗꯨ ꯆꯍꯤ 10 ꯖꯦꯜꯗ ꯂꯩꯅꯅꯕꯒꯤ ꯁꯦꯟꯇꯦꯟꯁ ꯄꯤꯈꯤ꯫ ꯃꯃꯥꯅ ꯃꯄꯨꯟꯁꯤ ꯆꯨꯞꯄ ꯊꯕꯛ ꯁꯨꯕꯒꯤ, ꯍꯥꯏꯕꯗꯤ ꯁꯤꯗ꯭ꯔꯤꯕ ꯐꯥꯎꯕ ꯖꯦꯜꯗ ꯂꯩꯅꯅꯕꯒꯤ ꯁꯦꯟꯇꯦꯟꯁꯇꯨ ꯄꯤꯈꯤꯔꯝꯃꯤ꯫ ꯑꯗꯨꯒ ꯃꯥꯒꯤ ꯃꯥꯝꯃꯗꯨꯒꯤ ꯃꯥꯏꯀꯩꯗꯒꯤ ꯑꯉꯥꯡ ꯅꯨꯄꯤ ꯃꯆꯥ ꯑꯁꯤꯗ ꯂꯩꯍꯧꯔꯤꯕ ꯃꯈꯣꯏ ꯑꯅꯤ, ꯑꯉꯥꯡ ꯑꯅꯤꯗꯨꯒꯤꯗꯃꯛ ꯍꯥꯏꯇꯥꯔꯦ, ꯂꯨꯄꯥ ꯂꯥꯈ 2 ꯐꯥꯏꯟ ꯄꯤꯒꯗꯕꯅꯤ꯫ ꯄꯤꯕ ꯉꯝꯗ꯭ꯔꯒꯅ ꯂꯥꯈ 2ꯗꯨ ꯄꯤꯗ꯭ꯔꯒꯗꯤ ꯑꯩꯈꯣꯏꯒꯤ ꯖꯦꯜꯗ ꯂꯩꯕꯒꯤ ꯆꯍꯤ 10 ꯂꯩꯔꯤꯕꯗꯨ ꯃꯥꯒꯤ ꯃꯥꯝꯃꯗꯨ ꯃꯇꯝ ꯁꯥꯡꯊꯒꯗꯧꯔꯤꯕ꯫ ꯑꯗꯨ ꯃꯁꯤꯒꯤ ꯑꯁꯨꯃꯥꯏꯅ ꯄꯤꯈꯤꯔꯝꯃꯤ꯫ ꯁꯣ, ꯃꯁꯤꯅꯤ꯫ ꯌꯨ ꯉꯥꯎꯕꯒꯤꯗꯃꯛ ꯄꯥꯝꯗꯕꯒꯤ ꯈꯠꯅ ꯆꯩꯅꯕ ꯊꯧꯗꯣꯛ ꯋꯥꯊꯣꯛꯇꯤ ꯑꯗꯨꯝ ꯊꯣꯛꯏ꯫ ꯌꯨ ꯉꯥꯎꯕꯗꯒꯤ ꯑꯩꯈꯣꯏ ꯁꯤꯗꯁꯨ ꯑꯗꯨꯝ ꯊꯣꯛꯄ ꯚꯥꯔꯤꯗ ꯌꯥꯎꯈ꯭ꯔꯦ꯫ ꯌꯨ ꯉꯥꯎꯕꯗꯒꯤ ꯅꯨꯄꯤꯗꯨꯅ ꯅꯨꯄꯥꯗ ꯉꯥꯡꯕ ꯆꯩꯕ ꯇꯧꯔꯨꯕꯗꯒꯤ ꯅꯨꯄꯤꯗꯨꯅ ꯑꯃꯨꯛ ꯏꯃꯨꯡꯗ ꯆꯥꯛꯈꯨꯝ ꯐꯝ ꯂꯩꯉꯩꯗ ꯃꯄꯨꯔꯣꯏꯕꯗꯨꯅ ꯁꯨꯛꯅ ꯊꯣꯝꯗꯨꯅ ꯁꯤꯕ, ꯑꯗꯒꯤ ꯊꯥꯡꯅ ꯌꯥꯟꯁꯤꯜꯂꯛꯄ, ꯑꯗꯒꯤ ꯃꯇꯩ ꯃꯅꯥꯎ ꯈꯠꯅꯔꯨꯔꯒ ꯑꯩꯈꯣꯏ ꯁꯤꯗꯁꯨ ꯌꯥꯝ ꯊꯣꯛꯈ꯭ꯔꯦ ꯀꯦꯁꯁꯦ꯫ ꯃꯄꯨꯔꯣꯏꯕꯗꯨꯅ ꯈꯠꯅꯔꯝꯃꯒ ꯆꯥꯛꯈꯨꯝꯗ ꯆꯥꯛ ꯆꯥ ꯂꯩꯉꯩꯗ ꯃꯅꯒꯟꯗ ꯊꯥꯡ ꯌꯥꯟꯁꯤꯜꯂꯛꯇꯅ ꯇꯧꯕ ꯑꯩꯈꯣꯏ ꯂꯝꯗꯝꯁꯤꯗꯁꯨ ꯀꯦꯁ ꯁꯤꯒꯨꯝꯕꯁꯤ ꯚꯥꯔꯤꯗ ꯂꯩꯈ꯭ꯔꯦ꯫ ꯁꯣ, ꯍꯥꯏꯔꯤꯕꯁꯤꯒꯤ ꯃꯇꯥꯡꯗ ꯊꯣꯛꯈꯤꯕ ꯀꯦꯁ ꯑꯁꯤ, 2017ꯒꯤ ꯀꯦꯁ ꯑꯁꯤꯗꯤ ꯆꯍꯤ 10 ꯁꯨꯔꯕꯤ ꯃꯆꯥꯅꯨꯄꯤꯅ ꯀꯦꯁ ꯑꯁꯦ ꯃꯁꯤ ꯂꯣꯏꯁꯤꯟꯈꯤ ꯍꯥꯏꯕꯁꯤꯅꯤ꯫ ꯁꯣ, ꯇꯥꯕꯤꯔꯒ ꯉꯁꯤꯒꯤ ꯀꯦꯁ ꯑꯁꯤꯗꯒꯤ ꯀꯔꯤ ꯀꯔꯤ ꯑꯗꯣꯝꯅ ꯍꯥꯏꯕꯤꯅꯤꯡꯕ, ꯑꯗꯨꯒ ꯂꯧꯁꯤꯟꯕ ꯌꯥꯕ ꯑꯐꯕꯁꯤꯡ ꯂꯧꯁꯤꯟꯕꯤꯌꯨ, ꯐꯠꯇꯕꯗꯤ ꯅꯥꯀꯟꯗ ꯊꯝꯕꯤꯌꯨ꯫ ꯑꯗꯨ ꯃꯃꯥꯡꯒꯤ 26ꯁꯨꯕ ꯏꯄꯤꯁꯣꯗ ꯑꯁꯤꯒꯤ ꯐꯤꯗꯕꯦꯛ ꯈꯔ ꯄꯥꯊꯣꯛꯆꯒꯦ꯫ ꯑꯗꯨꯒ ꯑꯩꯈꯣꯏꯅꯁꯨ ꯍꯥꯏꯖꯈ꯭ꯔꯦ, ꯐꯤꯗꯕꯦꯛ ꯁꯨꯝ ꯄꯤꯕꯤꯔꯤꯕꯁꯤꯡ ꯃꯌꯥꯝꯁꯤꯡ ꯑꯁꯤ ꯑꯩꯈꯣꯏ ꯄꯨꯂꯞ ꯐꯖ ꯐꯖꯕ ꯐꯤꯗꯕꯦꯛ ꯄꯤꯕꯤꯔꯛꯄ ꯃꯈꯩ ꯍꯥꯏꯇꯥꯔꯦ, ꯄꯨꯂꯞ ꯑꯣꯟꯁꯤꯜꯂꯒ ꯑꯩꯈꯣꯏꯒꯤ ꯅꯨꯃꯤꯠ ꯑꯃꯗ ꯈꯟꯖꯔꯒ ꯑꯃꯨꯛ ꯗ꯭ꯔꯣꯒ ꯇꯧꯔꯒ ꯁ꯭ꯄꯦꯁꯦꯜ ꯒꯤꯐ ꯑꯃ, ꯑꯃꯇꯪ ꯃꯌꯥꯝꯗꯨꯗꯤ ꯍꯥꯏꯇꯥꯔꯦ, ꯂꯧꯈꯠꯆꯔꯒ ꯑꯩꯈꯣꯏꯅ ꯑꯗꯨꯝ ꯇꯧꯖꯒꯦ꯫ ꯁꯣ, ꯀꯅꯥꯒꯨꯝꯕꯅ ꯍꯦꯟꯅ ꯑꯗꯨꯝ ꯗꯣꯅꯔ ꯊꯣꯛꯄꯤꯔꯛꯑꯁꯨ, ꯈꯔ ꯍꯦꯟꯅ ꯃꯤ ꯑꯍꯨꯝ ꯂꯧꯈꯠꯁꯤ, ꯃꯔꯤ ꯂꯧꯈꯠꯁꯤ, ꯑꯩꯈꯣꯏꯒꯤ ꯃꯥꯏꯀꯩꯗꯒꯤ ꯗꯣꯅꯔ ꯑꯣꯏꯖꯒꯦ ꯍꯥꯏꯔꯛꯑꯁꯨ ꯑꯩꯈꯣꯏ ꯊꯣꯡ ꯂꯥꯎꯅ ꯍꯥꯡꯗꯣꯛꯆꯔꯤ꯫ ꯁꯣ, ꯊꯥꯒꯠꯆꯔꯤ ꯃꯌꯥꯝꯒꯤ ꯏꯟꯇꯔꯦꯁ ꯂꯩꯅꯅꯕ꯫ ꯔꯥꯅꯤꯕꯂꯥ ꯂꯩꯁꯥꯡꯊꯦꯝ ꯊꯥꯒꯠꯆꯔꯤ꯫ ꯑꯗꯨꯒ ꯊꯧꯅꯥꯎꯖꯝ ꯐꯦꯃꯤꯂꯤ, ꯚꯦꯔꯤ ꯏꯟꯇꯔꯦꯁꯇꯤꯡ ꯋꯥꯟ ꯍꯥꯏꯕꯤꯔꯛꯏ꯫ ꯌꯨ ꯉꯥꯎꯕꯁꯤꯅ ꯀ꯭ꯔꯥꯏꯝ ꯁꯣꯜꯕ ꯇꯧꯕꯒꯤ ꯃꯔꯝ ꯑꯃꯁꯨ ꯑꯣꯏꯔꯛꯂꯤꯅ ꯇꯥꯛꯄꯤꯔꯛꯏ꯫ ꯌꯨ ꯉꯥꯎꯕꯗꯨꯅ ꯍꯥꯏꯗꯣꯔꯛꯄꯗꯨꯅ ꯑꯆꯨꯝꯕꯅꯤ, ꯔꯥꯍꯨꯜꯅ ꯃꯥꯅ ꯌꯨ ꯉꯥꯎꯐꯝꯗ ꯃꯤ ꯍꯥꯠꯄ ꯌꯥꯎꯔꯨꯏꯅ ꯍꯥꯏꯔꯨꯕꯅꯤꯅ ꯑꯗꯨꯗꯒꯤ ꯈꯪꯉꯛꯈꯤꯕꯅꯤ꯫ ꯑꯗꯨꯒ ꯂꯩꯁꯥꯡꯊꯦꯝ ꯕꯤꯗ꯭ꯌꯥꯔꯥꯅꯤ, ꯊꯦꯡꯂꯕ ꯃꯇꯝꯁꯤ ꯐꯥꯎꯕ ꯃꯤꯌꯥꯝꯒꯤꯗꯃꯛ ꯍꯣꯠꯅꯕꯤꯔꯤꯕ ꯁꯥꯔꯕꯨ ꯊꯥꯒꯠꯆꯔꯤ ꯇꯥꯛꯄꯤꯔꯤ꯫ ꯑꯅꯥ ꯑꯌꯦꯛ ꯌꯥꯎꯗꯅ ꯃꯤꯌꯥꯝꯒꯤ ꯁꯦꯕꯥ ꯇꯧꯕ ꯉꯝꯕ ꯑꯣꯏꯕꯤꯌꯨꯅ꯫ ꯕꯤꯗ꯭ꯌꯥꯔꯥꯅꯤ ꯊꯥꯒꯠꯆꯔꯤ꯫ ꯑꯗꯨꯝ ꯊꯦꯡꯕ ꯑꯃꯁꯨꯡ ꯉꯟꯕ ꯍꯥꯏꯇꯥꯔꯦ, ꯅ꯭ꯌꯨꯁ ꯆꯦꯅꯦꯜ, ꯔꯦꯗꯤꯑꯣꯗ ꯊꯕꯛ ꯇꯧꯕ, ꯇꯦꯂꯤꯚꯤꯖꯟꯗ ꯊꯕꯛ ꯇꯧꯕ, ꯁꯤꯒꯨꯝꯕꯁꯤꯡ ꯍꯥꯏꯇꯥꯔꯦ, ꯃꯦꯗꯤꯌꯥ ꯄꯥꯔꯁꯟꯁꯤꯡꯗꯤ ꯑꯍꯤꯡ ꯑꯃꯠꯇ ꯇꯨꯝꯕ ꯅꯠꯇꯦ꯫ ꯑꯗꯨ ꯃꯤꯌꯥꯝꯒꯤꯗꯃꯛ ꯍꯣꯠꯅꯔꯤꯕ ꯇꯧꯔꯤꯕ ꯃꯌꯥꯝꯁꯦ ꯍꯥꯏꯇꯥꯔꯦ, ꯑꯩꯈꯣꯏꯅ ꯇꯨꯝꯃꯤꯉꯩꯗ ꯃꯅꯤꯄꯨꯔꯗ ꯐꯣꯡꯂꯤꯕ ꯈꯕꯔ ꯄꯥꯎꯆꯦꯁꯤꯡꯒꯤ ꯃꯤꯁꯤꯡꯁꯤ ꯄꯥꯎ ꯅꯝꯗꯅ ꯑꯗꯨꯝ ꯂꯩꯕꯅꯤ꯫ ꯑꯩꯈꯣꯏ ꯇꯨꯝꯗꯅ ꯂꯩꯗꯣꯏꯅꯦꯅ ꯃꯈꯣꯏ ꯇꯨꯝ ꯂꯩꯈ꯭ꯔꯗꯤ ꯑꯩꯈꯣꯏ ꯄꯥꯎ ꯑꯝꯇ ꯉꯝꯃꯣꯏꯗꯣꯔꯤꯕꯅꯤ꯫ ꯁꯣ ꯑꯩꯈꯣꯏꯅ ꯂꯤꯂꯥ ꯍꯜꯂꯛꯄ ꯃꯇꯝꯁꯦ ꯄꯥꯎꯅꯥ ꯕꯖꯥꯔꯗ, ꯑꯗꯒꯤꯗꯤ ꯁꯦꯒꯥ ꯔꯣꯗꯇ, ꯑꯇꯩ ꯑꯇꯩꯗ ꯂꯩꯕꯁꯤꯡ ꯑꯁꯤ ꯑꯗꯨꯝ ꯄꯨꯡ 2:30 ꯇꯥꯔꯗꯤ ꯑꯗꯨꯝ ꯄꯥꯎꯆꯦ ꯑꯁꯤ ꯂꯣꯏꯅ ꯂꯧꯕ ꯂꯥꯛꯑꯦ, ꯁꯥꯏꯀꯜꯗ ꯃꯐꯝ ꯑꯃꯗꯒꯤ ꯑꯃꯗ, ꯑꯃꯗꯒꯤ ꯑꯃꯗ ꯍꯥꯏꯕ ꯇꯥꯔꯦ꯫ ꯁꯣ ꯑꯩꯈꯣꯏꯒꯤ ꯏꯊꯧꯁꯤꯁꯨ ꯑꯗꯨꯒꯨꯝꯕ ꯑꯍꯤꯡꯒꯤ ꯏꯊꯧ ꯍꯥꯏꯇꯥꯔꯦꯅꯦ꯫ ꯑꯗꯨꯕꯨ ꯑꯩꯈꯣꯏꯅ ꯇꯨꯝꯗꯅ ꯁꯨꯃꯥꯏꯅ ꯊꯧꯔꯝ ꯇꯧꯕꯤꯕꯗ ꯊꯦꯡꯉ ꯐꯥꯎꯕꯗ ꯃꯌꯥꯝꯅ ꯇꯥꯕꯤꯔꯤꯁꯦ, ꯃꯁꯤꯒꯤꯗꯃꯛꯇꯁꯨ ꯃꯌꯥꯝ ꯄꯨꯝꯅꯃꯛꯄꯨ ꯁꯦꯂꯨꯠ ꯇꯧꯖꯔꯤ, ꯊꯥꯒꯠꯆꯔꯤ꯫ ꯑꯗꯨꯒ ꯉꯧꯊꯣꯏ ꯅꯥꯎꯔꯣꯏ ꯊꯥꯒꯠꯆꯔꯤ, ꯂꯥꯏꯚ ꯌꯦꯡꯕ ꯑꯍꯥꯟꯕꯅꯦꯅ ꯍꯥꯏꯕꯤꯔꯛꯏ꯫ Thank you so much ꯍꯥꯏꯕꯤꯔꯛꯄꯁꯤꯒꯤꯗꯃꯛ꯫ PPW Entertainment, crime never best. Anyway, sir, thank you so much for your hard work. Keep continue crime update ꯅ ꯇꯥꯛꯄꯤꯔꯛꯏ꯫ Thank you so much, PP꯫ ꯑꯗꯨꯒ ꯇꯝꯐꯥ ꯊꯥꯒꯠꯆꯔꯤ, ꯀ꯭ꯔꯥꯏꯝ ꯑꯞꯗꯦꯠ ꯄꯨꯛꯅꯤꯡ ꯂꯧꯁꯤꯡ ꯑꯣꯏꯅ ꯇꯥꯛꯄꯤꯔꯛꯄ꯫ ꯇꯈꯦꯂꯝꯕꯝ ꯁꯟꯇꯤꯂꯇꯥ, thank you so much, ꯁꯟꯇꯤꯂꯇꯥ ꯇꯈꯦꯂꯝꯕꯝ ꯊꯥꯒꯠꯆꯔꯤ꯫ ꯑꯗꯨ ꯕꯤꯀ꯭ꯔꯝ ꯊꯣꯛꯆꯣꯝ, ꯁꯥꯟꯅ ꯂꯤꯂꯥ ꯆꯠꯄ ꯍꯧꯔꯅꯤ ꯇꯥꯕꯗ ꯀꯣꯔꯣꯅꯥꯒꯤ ꯂꯣꯛꯗꯥꯎꯟꯗꯣ ꯑꯃꯨꯛ ꯇꯧꯍꯟꯅꯤꯡꯂꯦ꯫ ꯂꯤꯂꯥ ꯆꯠꯄ ꯍꯧꯔꯗꯤ ꯍꯥꯏꯔꯤꯕ ꯊꯧꯔꯝꯁꯤꯡꯁꯦ ꯈꯔ ꯈꯔ ꯍꯞꯇꯥ ꯑꯃꯒꯤ ꯃꯅꯨꯡꯗ ꯑꯅꯤꯔꯛ ꯑꯍꯨꯝꯂꯛ ꯑꯃꯨꯔꯛ ꯂꯩꯔꯛꯀꯗꯧꯕꯅꯤꯅ ꯍꯥꯏꯇꯥꯔꯦ꯫ ꯁꯣ ꯍꯧꯖꯤꯛꯇꯤ ꯑꯩꯅ ꯇꯧꯖꯔꯤꯁꯦ ꯂꯤꯂꯥꯗꯨ ꯆꯠꯇ꯭ꯔꯕꯅꯤꯅ ꯅꯟ ꯁ꯭ꯇꯣꯞꯇ ꯍꯦꯛꯇ ꯍꯥꯏꯇꯥꯔꯦ, ꯃꯥꯔꯆꯇꯒꯤꯅ ꯍꯧꯖꯤꯛ ꯐꯥꯎꯁꯦ ꯂꯦꯞꯇꯕꯤꯁꯤꯗ ꯀ꯭ꯔꯥꯏꯝ ꯑꯞꯗꯦꯠꯇꯒꯤ, ꯁꯨꯁꯥꯟ ꯑꯞꯗꯦꯠꯇꯒꯤ, ꯀꯔꯤꯗꯒꯤ ꯀꯔꯤꯗꯒꯤ ꯁꯨꯡꯂꯦꯞ ꯂꯦꯞꯇꯅ ꯊꯝꯒꯠꯂꯛꯄꯁꯤꯗ ꯍꯥꯏꯇꯥꯔꯦ꯫ ꯑꯗꯨꯕꯨ ꯇꯥꯡꯀꯛ ꯇꯥꯡꯀꯛꯅꯤ ꯍꯥꯏꯇꯥꯔꯦ꯫ ꯁꯣ ꯄꯥꯝꯖꯔꯨꯕꯅ꯫ ꯑꯗꯨꯒ ꯑꯖꯤꯠ ꯊꯥꯡꯖꯝ ꯊꯥꯒꯠꯆꯔꯤ, ꯁꯥꯔ ꯍꯟꯗꯛꯇꯤ ꯇꯣꯏꯅ ꯀ꯭ꯔꯥꯏꯝ ꯑꯞꯗꯦꯠ ꯁꯟꯗꯣꯛꯄꯒꯤ ꯁꯥꯔꯕꯨ ꯍꯟꯅ ꯍꯟꯅ ꯊꯥꯒꯠꯆꯔꯤ ꯅ ꯇꯥꯛꯄꯤꯔꯛꯏ꯫ ꯊꯥꯒꯠꯆꯔꯤ, ꯑꯖꯤꯠ꯫ ꯑꯗꯨꯒ ꯀꯃꯂꯥ ꯊꯥꯡꯖꯝ, ꯁꯥꯔ ꯀ꯭ꯔꯥꯏꯝ ꯑꯞꯗꯦꯠ ꯇꯥꯕꯗ ꯋꯥꯈꯜ ꯂꯧꯁꯤꯡ ꯌꯥꯝꯅ ꯑꯣꯏꯖꯩꯅ ꯇꯥꯛꯄꯤꯔꯛꯏ꯫ ꯑꯗꯨꯒ ꯈꯣꯏꯔꯣꯝ ꯕꯤꯔꯂꯥ, ꯐꯖꯩꯅꯦ ꯀꯔꯤꯁꯃꯥ ꯊꯧꯕꯒꯤ ꯍꯥꯠꯈ꯭ꯔꯕ ꯋꯥꯅ ꯍꯥꯏꯕꯤꯔꯛꯑꯦ꯫ ꯑꯆꯨꯝꯕꯅꯤ, ꯃꯁꯤ ꯊꯣꯛꯈꯤꯕꯅꯤ, ꯑꯩꯈꯣꯏ ꯊꯧꯕꯥꯜ ꯗꯤꯁꯇ꯭ꯔꯤꯛꯇ ꯊꯣꯛꯈꯤ꯫ ꯑꯗꯨꯒ ꯂꯥꯏꯇꯣꯟꯖꯝ ꯅꯥꯏꯗꯤꯌꯥ, ꯏꯟꯁꯄꯦꯛꯇꯔ ꯇꯌꯥꯏꯃꯗꯤ ꯀ꯭ꯔꯥꯏꯝ ꯑꯞꯗꯦꯠꯄꯨ ꯁꯄꯣꯔꯠ ꯇꯧꯖꯔꯤ, ꯇꯥꯕꯗ ꯌꯥꯝ ꯅꯨꯡꯉꯥꯏꯖꯩ, ꯗꯥꯏꯃꯟ ꯔꯦꯗꯤꯑꯣꯅ ꯌꯥꯏꯐꯔꯦꯅ ꯇꯥꯛꯄꯤꯔꯛꯑꯦ꯫ ꯊꯥꯒꯠꯆꯔꯤ꯫ ꯔꯥꯖ ꯀꯨꯃꯥꯔ ꯆꯟꯗ꯭ꯔꯖꯤꯠ, "I support crime update. Sir ꯖꯦꯝꯁꯅ ꯂꯤꯕꯤꯔꯤꯕ ꯀ꯭ꯔꯥꯏꯝ ꯑꯞꯗꯦꯠ ꯑꯃ ꯐꯥꯎꯕ ꯃꯤꯁ ꯑꯣꯏꯗꯅ ꯇꯥꯖꯔꯤꯅ ꯇꯥꯛꯄꯤꯔꯛꯑꯦ꯫ Thank you so much ꯑꯁꯤꯒꯤꯗꯃꯛ꯫ ꯑꯗꯨꯒ ꯄꯨꯖꯥ ꯁꯥꯏꯈꯣꯝ, "ꯌꯥꯝꯅ ꯅꯨꯡꯉꯥꯏ ꯋꯥꯔꯤꯁꯦꯅ ꯍꯥꯏꯕꯤꯔꯛꯏ꯫ ꯁꯣ, ꯅꯨꯡꯉꯥꯏ ꯍꯥꯏꯕꯗꯤ ꯄꯨꯛꯅꯤꯡ ꯂꯧꯁꯤꯡ ꯑꯣꯏ ꯍꯥꯏꯕꯅꯤ, ꯃꯤ ꯍꯥꯠꯄꯕꯨꯗꯤ ꯅꯨꯡꯉꯥꯏꯕ ꯀꯅꯥ ꯌꯥꯎꯔꯨꯅꯤ? ꯑꯗꯨꯕꯨ ꯅꯨꯡꯉꯥꯏ ꯍꯥꯏꯕꯒꯤ ꯑꯔꯊꯗꯤ ꯃꯗꯨꯅꯤ ꯍꯥꯏꯅ ꯑꯗꯨꯝ ꯂꯧꯁꯤꯟꯖꯔꯦ꯫ ꯁꯣ, ꯊꯥꯒꯠꯆꯔꯤ꯫ ꯁꯣꯃꯥ ꯈꯨꯃꯨꯛꯆꯝ, "ꯌꯥꯝ ꯏꯟꯇꯔꯦꯁꯇꯤꯡ ꯑꯣꯏ, ꯁꯥꯔꯕꯨꯁꯨ ꯊꯥꯒꯠꯆꯔꯤꯅ ꯍꯥꯏꯕꯤꯔꯛꯏ꯫ ꯁꯣꯃꯥ, thank you so much. ꯏꯅꯥꯎꯕꯤ ꯊꯣꯛꯆꯣꯝ, "ꯄꯨꯛꯅꯤꯡ ꯂꯧꯁꯤꯡ ꯌꯥꯝꯅ ꯑꯣꯏ ꯀ꯭ꯔꯥꯏꯝ ꯑꯞꯗꯦꯠꯅ ꯍꯥꯏꯕꯤꯔꯛꯑꯦ꯫ ꯁꯣ, ꯊꯥꯒꯠꯆꯔꯤ꯫ ꯄ꯭ꯔꯦꯃꯥꯕꯇꯤ ꯅꯥꯎꯔꯦꯝ, ꯁꯥꯔꯕꯨ ꯊꯥꯒꯠꯆꯔꯤꯅ ꯍꯥꯏꯕꯤꯔꯛꯑꯦ, ꯑꯩꯈꯣꯏꯅꯁꯨ ꯊꯥꯒꯠꯆꯔꯤ꯫ ꯑꯗꯨ ꯁꯔꯠ ꯋꯥꯍꯦꯡꯕꯝ, "ꯄꯨꯛꯅꯤꯡ ꯂꯧꯁꯤꯡ ꯌꯥꯝꯅ ꯐꯪꯉꯤꯅ ꯇꯥꯛꯄꯤꯔꯤ꯫ ꯖꯣꯏꯃꯇꯤ ꯀꯦꯁ, ꯊꯥꯒꯠꯆꯔꯤ꯫ ꯂꯧꯔꯦꯝꯕꯝ ꯙꯅꯦꯁꯣꯔ, "ꯌꯥꯝ ꯅꯨꯡꯉꯥꯏꯖꯩ ꯀ꯭ꯔꯥꯏꯝ ꯑꯞꯗꯦꯠ ꯇꯥꯕꯁꯦ, ꯁꯥꯔꯕꯨ ꯊꯥꯒꯠꯆꯔꯤꯅ ꯍꯥꯏꯕꯤꯔꯛꯑꯦ꯫ ꯀꯕꯤꯇꯥ ꯀꯦꯁ ꯈꯨꯃꯨꯛꯆꯝ, "ꯃꯤ ꯑꯃ ꯍꯥꯠꯄꯒꯤ ꯀꯤꯅꯗ꯭ꯔꯦ, ꯁꯥ ꯉꯥ ꯍꯥꯠꯄꯒꯨꯝ ꯈꯟꯅꯔꯦ, ꯀꯤꯕꯨ ꯀꯤꯖꯔꯦꯅ ꯍꯥꯏꯕꯤꯔꯛꯑꯦ꯫ ꯑꯆꯨꯝꯕꯅꯤ꯫ ꯔꯣꯁꯟ ꯃꯉꯥꯡꯆꯥ, "ꯀꯔꯝꯕ ꯃꯇꯥꯡꯒꯤꯅꯣ ꯃꯌꯥꯆꯧꯕꯒꯤ ꯋꯥꯔꯤ ꯑꯃ, ꯄꯩꯁꯥ ꯄꯨꯕꯒꯤ ꯋꯥꯔꯤꯁꯤꯕꯨ ꯉꯥꯎꯔꯦ ꯑꯩꯗꯤꯅ?" ꯔꯣꯁꯟ, ꯃꯗꯨꯒꯤ ꯍꯧꯖꯤꯛ ꯁꯟꯗꯣꯛꯏꯕ, ꯉꯁꯤ 26ꯅꯤꯗꯅ, ꯑꯗꯨ 26 ꯑꯣꯏꯔꯗꯤ ꯉꯁꯤ 27, ꯑꯗꯨ ꯑꯣꯏꯔꯗꯤ 26, 25 ꯁꯣꯏꯗꯅ ꯎꯔꯝꯒꯅꯦꯅ ꯈꯜꯂꯦ꯫ 25ꯒꯤꯗ, ꯍꯥꯏꯕꯗꯤ ꯃꯣꯃꯣꯟ ꯅꯣꯛꯄꯒꯤ ꯍꯥꯏꯕꯗꯣ, ꯅꯣꯛꯄꯒꯤ ꯃꯤ ꯍꯥꯠꯄ ꯑꯗꯨ ꯍꯥꯏꯕꯅꯤ, ꯑꯗꯨꯒ ꯌꯥꯆꯧꯕꯒꯤꯗꯤ ꯅꯠꯇꯦ꯫ ꯔꯤꯅꯥ ꯆꯤꯡꯉꯥꯡꯕꯝ, "ꯊꯥꯒꯠꯆꯔꯤ, ꯌꯥꯏꯐꯔꯦ" ꯇꯥꯛꯄꯤꯔꯦ, ꯌꯥꯏꯐꯔꯦ, ꯌꯥꯏꯐꯔꯦ꯫ ꯁꯪꯒꯤꯇꯥ ꯈꯨꯟꯗꯣꯡꯕꯝ, "ꯀ꯭ꯔꯥꯏꯝ ꯑꯞꯗꯦꯠ ꯇꯥꯕꯗ ꯅꯨꯄꯤ ꯑꯣꯏꯕꯤ ꯑꯩꯈꯣꯏꯒꯤ ꯄꯨꯛꯅꯤꯡ ꯂꯧꯁꯤꯡ ꯌꯥꯝꯅ ꯑꯣꯏꯖꯩ" ꯑꯅ ꯇꯥꯛꯄꯤꯔꯛꯏ꯫ ꯊꯥꯒꯠꯆꯔꯤ꯫ ꯂꯥꯏꯁ꯭ꯔꯝ ꯗꯤꯅꯦꯁ, "ꯁꯨꯁꯥꯟꯒꯤ ꯀꯦꯁ ꯅꯝꯁꯤꯟꯈ꯭ꯔꯕ꯭ꯔꯥ?" ꯌꯦꯁ, ꯅꯝꯁꯤꯟꯈ꯭ꯔꯦꯅ ꯑꯗꯨꯝ ꯂꯧꯕ ꯌꯥꯏ, ꯑꯗꯨꯕꯨ ꯁꯣꯏꯗꯅ ꯅꯣꯡꯃ ꯍꯪꯉꯛꯄꯁꯨ ꯌꯥꯏ꯫ ꯁꯨꯅꯤꯇꯥ ꯈꯣꯡꯕꯥꯟ ꯇꯥꯕꯝ, "ꯊꯥꯒꯠꯆꯔꯤ ꯁꯥꯔ, ꯑꯩꯈꯣꯏ ꯄꯨꯝꯅꯃꯛꯄꯨ ꯄꯨꯛꯅꯤꯡ ꯂꯧꯁꯤꯡ ꯑꯣꯏꯍꯟꯕꯤꯕꯒꯤꯗꯃꯛ" ꯑꯅ ꯇꯥꯛꯄꯤꯔꯛꯏ꯫ ꯌꯥꯝꯅ ꯅꯨꯡꯉꯥꯏꯖꯩ꯫ ꯕꯦꯝꯖꯤ, "ꯀ꯭ꯔꯥꯏꯝ ꯑꯞꯗꯦꯠꯇ ꯋꯥꯔꯤ ꯄꯥꯕꯒꯤ ꯎꯠꯂꯤꯕꯒꯨꯝ ꯏꯟꯁꯄꯦꯛꯇꯔ ꯇꯌꯥꯏꯗꯁꯨ ꯁꯨꯃꯥꯏꯅ ꯎꯠꯄꯤꯔꯗꯤ ꯁꯥꯔ ꯑꯃꯨꯛꯀ ꯍꯦꯟꯅ ꯅꯨꯡꯉꯥꯏꯖꯒꯅꯦꯅ ꯇꯥꯛꯄꯤꯔꯛꯑꯦ꯫ ꯑꯁ, ꯑꯗꯨꯗꯤ ꯌꯥꯝ ꯊꯤ ꯂꯨꯔꯅꯤ꯫ ꯅꯪ ꯑꯗꯨ ꯇꯧꯕ, ꯑꯗꯥ ꯇꯧꯕ, ꯀꯔꯤ, ꯅꯪ ꯉꯥꯏꯈꯣ, ꯑꯗꯨꯗ, "ꯍꯦ, ꯑꯗꯨ ꯑꯗꯥ" ꯑꯅ ꯍꯥꯏꯗꯣꯏꯅꯤ꯫ ꯑꯗꯩ ꯅꯨꯄꯤ ꯑꯃꯨꯛ ꯁꯥꯗꯣꯏꯅꯤ ꯇꯧꯅꯤ, ꯀꯞꯇꯣꯏꯅꯤ, ꯄꯤꯒ ꯑꯣꯔꯣ ꯑꯣꯔꯣ ꯇꯥꯅꯤ, ꯅꯞꯇꯣꯏꯅꯤ꯫ ꯑꯁ, ꯕꯦꯔꯥꯅꯤꯗ ꯑꯗꯨꯝ ꯑꯗꯨꯒꯤ ꯊꯕꯛꯇꯣ꯫ ꯐꯥꯒꯤ ꯁꯨꯝ ꯇꯥꯈꯤꯗꯅ ꯉꯁꯥꯏꯒꯤ ꯑꯩꯅ ꯃꯤꯠꯃꯥꯡꯗ ꯎꯍꯜꯂꯤꯗꯣ ꯑꯩ ꯉꯥꯛꯇ ꯑꯣꯏꯅ ꯎ ꯂꯩꯗꯅꯅꯦ꯫ ꯑꯗꯨꯝ ꯅꯨꯡꯉꯥꯏꯐꯝ ꯈꯪꯗꯧ ꯃꯥꯟꯗꯦ꯫ ꯑꯗꯨ ꯋꯥꯈꯜꯗ ꯁꯥꯒꯠꯄꯗꯣ, ꯑꯩꯈꯣꯏꯒꯤ ꯒꯥꯔꯤ ꯊꯧꯔꯛꯑꯕꯅꯤ ꯀꯥꯏꯅ, ꯎꯝ ꯀꯥꯏꯅ ꯇꯧꯔꯒ ꯒꯥꯔꯤ ꯍꯥꯞꯆꯜꯂ ꯊꯧꯔꯛꯄꯗꯣ, ꯑꯩꯈꯣꯏ ꯃꯤꯠꯇ ꯒꯥꯔꯤ ꯊꯧꯕꯁꯦ ꯎꯔꯤꯅꯦꯕ꯫ ꯏꯁꯥ ꯏꯁꯥꯒꯤ ꯁꯤꯟ ꯑꯃꯃꯝ, ꯁꯤꯅꯦꯃꯥ ꯑꯃꯃꯝ, ꯑꯩꯈꯣꯏ ꯀꯔꯤ, ꯏꯁꯥ ꯏꯁꯥꯅ ꯁꯤꯅꯦꯃꯥꯇꯣꯒ꯭ꯔꯥꯐꯤ ꯑꯣꯏꯖꯔꯒ ꯑꯃ ꯅꯝꯖꯔꯤꯕꯅꯦ ꯍꯥꯏꯇꯥꯔꯦ꯫ ꯆꯤꯡꯗꯨꯗ ꯂꯥꯛꯏ ꯍꯥꯏꯕꯗꯨ, ꯆꯤꯡꯗꯨꯗ ꯀꯣꯔꯣꯛ ꯀꯣꯔꯣꯛ ꯆꯠꯂꯤꯅꯦ꯫ ꯑꯩꯅ ꯁꯣꯝꯗ ꯆꯤꯡꯗꯨꯗ ꯂꯥꯛꯏ ꯍꯥꯏ ꯀꯥꯟꯗꯗꯤ ꯑꯩ ꯑꯣꯏꯅ ꯎꯔꯕꯅꯤꯅ, ꯁꯣ ꯅꯨꯡꯉꯥꯏꯕ ꯈꯔ ꯋꯥꯠꯇꯧ ꯃꯥꯜꯂꯦ꯫ ꯑꯗꯨꯒ ꯐꯥꯒꯤ ꯈꯤꯇꯪ ꯇꯥꯒꯗ꯭ꯔꯁꯨ ꯈꯜꯂꯤ꯫ ꯑꯗꯨꯕꯨ ꯊꯥꯒꯠꯆꯔꯤ ꯍꯥꯏꯕꯤꯔꯛꯄꯁꯦ꯫ ꯃꯌꯥꯝꯅꯗꯤ ꯃꯇꯦꯛ ꯑꯃ ꯊꯥꯒꯠꯄꯤꯔꯣ ꯀꯥꯏꯁꯨ ꯑꯗꯨꯝ ꯌꯥꯎꯋꯦꯕ꯫ ꯑꯗꯣ ꯑꯩ ꯁꯨꯝ ꯃꯍꯥꯎ ꯍꯟꯊꯈꯤꯗ꯭ꯔꯥ ꯀꯥꯏꯅꯁꯨ ꯑꯗꯨꯝ ꯈꯜꯂꯤ꯫ ꯑꯦꯅꯤꯋꯦ, ꯊꯥꯒꯠꯆꯔꯤ, ꯁꯨꯅꯤꯇꯥ ꯈꯣꯡꯕꯥꯟꯇꯥꯕꯝ, ꯑꯗꯨꯒ ꯏꯕꯦꯝꯃꯜ ꯗꯦꯕꯤ, ꯁꯥꯔ ꯀ꯭ꯔꯥꯏꯝ ꯑꯞꯗꯦꯠ ꯇꯥꯔꯒ ꯃꯤꯠ ꯅꯥ ꯌꯥꯝ ꯁꯤꯡꯍꯜꯂꯤꯅ ꯇꯥꯛꯄꯤꯔꯛꯏ꯫ ꯊꯥꯒꯠꯆꯔꯤ ꯄ꯭ꯔꯤꯌꯥꯟꯁꯨ꯫ ꯂꯩꯕꯨ ꯂꯩꯇ꯭ꯔꯕꯗꯤ ꯃꯤꯁꯦ ꯁꯥ ꯑꯣꯜꯂꯛꯑꯦ꯫ ꯑꯆꯨꯝꯕꯅꯦ, ꯂꯩꯔꯛꯇ꯭ꯔꯗꯤ ꯁꯤꯕ ꯅꯥꯕ ꯀꯤꯔꯛꯇꯕꯗꯣ, ꯑꯗꯨꯒꯤ ꯋꯥꯐꯝꯗꯨꯅꯤ꯫ ꯑꯗꯨꯒ ꯅꯤꯁꯥ ꯆꯥꯕꯒꯤ ꯌꯥꯝꯅ ꯀꯥꯟꯅꯖꯥꯠꯅꯤ꯫ ꯅꯤꯁꯥ ꯆꯥꯕꯒꯤ ꯀꯥꯟꯅꯕꯅꯦꯗꯤ ꯑꯩ ꯁꯨꯡ ꯍꯥꯏꯖꯔꯣꯏ꯫ ꯅꯤꯁꯥ ꯆꯥꯕꯅ, ꯁꯤ ꯑꯩ ꯁꯛꯀꯥꯕ, ꯉꯁꯥꯏ ꯅꯤꯁꯥ ꯆꯥꯕꯅ ꯍꯥꯏꯗꯣꯔꯛꯄꯗꯨꯒꯤꯅꯦꯕ ꯄꯥꯎꯗꯣ, ꯔꯥꯍꯨꯜꯅ ꯍꯥꯏꯗꯣꯔꯛꯄꯗꯨꯅꯅꯦꯕ ꯑꯗꯣꯝꯅ ꯍꯥꯏꯕꯤꯔꯤꯗꯣ꯫ ꯁꯣ, ꯅꯤꯁꯥ ꯆꯥꯕꯅ ꯃꯥꯡꯍꯜꯂꯤꯁꯦ ꯆꯦꯡ ꯃꯥꯡꯍꯜꯂꯤ, ꯄꯩꯁꯥ ꯃꯥꯡꯍꯜꯂꯤ, ꯍꯛꯆꯥꯡ ꯃꯥꯡꯍꯜꯂꯤ, ꯃꯇꯝ ꯃꯥꯡꯍꯜꯂꯤ, ꯀ꯭ꯔꯥꯏꯝ ꯌꯥꯝ ꯊꯣꯛꯍꯜꯂꯤ, ꯃꯤꯁꯤ ꯃꯤꯅꯥ ꯊꯣꯛꯍꯜꯂꯤ, ꯈꯠꯅ ꯆꯩꯅꯕ ꯊꯣꯛꯍꯜꯂꯤ꯫ ꯑꯗꯨꯒ ꯀꯔꯤꯝꯇ ꯍꯥꯏꯗꯕ ꯌꯥꯕꯗꯣ ꯅꯤꯁꯥꯗꯨ ꯆꯥꯁꯜꯂꯨꯔꯕꯅꯤꯅ ꯃꯤꯉꯣꯟꯗ "ꯍꯦ, ꯑꯥ" ꯇꯧꯋꯦꯕ ꯋꯥꯔꯤꯕꯣꯕ꯫ ꯁꯣ, ꯅꯨꯃꯤꯗꯥꯡ ꯄꯨꯡ 7:30 ꯇꯥꯔꯗꯤ ꯂꯝꯕꯤ ꯁꯣꯔꯣꯛꯇ ꯒꯥꯔꯤ ꯊꯧꯔꯤꯁꯤꯡꯁꯤ ꯑꯗꯨꯝ ꯃꯤꯁꯦ ꯆꯦꯛ ꯇꯧꯔꯗꯤ, ꯊꯥꯡꯉꯩ ꯁꯦꯡꯅ ꯊꯕꯛ ꯆꯤꯟꯕ ꯆꯠꯂꯨꯕ, ꯊꯕꯛ ꯍꯜꯂꯛꯄ ꯅꯠꯇ꯭ꯔꯒ ꯑꯅꯥ ꯑꯌꯦꯛꯀꯤ ꯆꯠꯄ ꯃꯤ ꯈꯔ ꯅꯠꯇꯅ ꯑꯌꯥꯝꯕꯗꯤ ꯐꯥꯔꯒ ꯇꯦꯁ ꯇꯧꯔꯗꯤ ꯑꯌꯥꯝꯕ ꯑꯗꯨꯝ ꯌꯨ ꯊꯛꯄ ꯁꯨꯝ ꯌꯥꯎꯔꯝ꯫ ꯄꯨꯡ 7:30ꯗꯒꯤꯗꯤ ꯑꯩꯈꯣꯏ ꯅꯨꯄꯥꯁꯤꯡꯁꯦ ꯑꯌꯥꯝꯕ ꯌꯨ ꯊꯛꯇꯕ ꯌꯥꯗꯕꯗꯧꯅ ꯑꯗꯨꯝ ꯇꯧꯁꯤꯜꯂꯛꯄ꯫ ꯑꯗꯩ ꯍꯧꯖꯤꯛꯀꯥꯟꯗꯤ ꯅꯨꯄꯤꯁꯤꯡꯁꯨ ꯑꯗꯨꯝ ꯃꯆꯥ ꯃꯆꯥ ꯑꯗꯨꯝ ꯄꯥꯏꯅꯔꯦ, ꯑꯗꯨꯝ ꯁꯤꯒꯨꯝꯕꯁꯤꯁꯨ ꯍꯥꯏꯇꯥꯔꯦ꯫ ꯕꯠ ꯑꯦꯅꯤꯋꯦ, ꯁꯣꯁꯦꯜ ꯗ꯭ꯔꯤꯡꯀꯤꯡ ꯍꯥꯏꯕ ꯑꯃ ꯂꯩꯔꯦ, ꯑꯗ ꯑꯃ ꯑꯃ ꯂꯩꯔꯦ, ꯑꯃ ꯂꯩꯔꯦ꯫ ꯌꯨꯝ ꯀꯥꯏꯅꯗ꯭ꯔꯗꯤ, ꯑꯃ ꯀꯥꯏꯅꯗ꯭ꯔꯗꯤ ꯂꯣꯏꯅ ꯊꯕꯛ ꯑꯁꯤ ꯐꯅꯕꯨ ꯁꯤꯖꯤꯟꯅꯔꯗꯤ ꯍꯥꯏꯇꯥꯔꯦ, ꯂꯣꯏ ꯐꯕ ꯉꯥꯛꯇꯅꯤ꯫ ꯑꯗꯨꯕꯨ ꯌꯨꯗꯤ ꯀꯥꯟꯅꯩ ꯍꯥꯏꯕꯗꯨꯗꯤ ꯇꯁꯦꯡꯕꯗꯤ ꯍꯤꯗꯥꯛ ꯍꯥꯏꯔꯝꯃꯤꯅꯤꯅ ꯑꯍꯜ ꯂꯃꯟꯁꯤꯡꯅ꯫ ꯇꯦꯟꯁꯤꯟꯖꯒꯦ꯫ ꯋꯥꯅ ꯊꯕꯛ ꯁꯨꯔꯒ ꯂꯧ ꯄꯔꯤ ꯑꯅꯤ ꯁꯝꯄꯣꯠ ꯈꯣꯏꯔ ꯀꯥꯔꯛꯄ ꯃꯤꯗꯨꯗꯤ ꯒꯤꯂꯥꯁ ꯃꯆꯥ ꯁ꯭ꯋꯥꯏꯃꯨꯛ ꯆꯥꯎꯕ ꯇꯧꯔ ꯑꯍꯟꯁꯤꯡꯅ ꯍꯤꯗꯥꯛ ꯍꯥꯏꯔ ꯁꯤꯖꯤꯟꯅꯔꯝꯕꯅꯦꯕ꯫ ꯌꯨꯝꯗ ꯃꯁꯥꯅꯒ ꯇꯧꯖꯔꯒ, ꯑꯩꯈꯣꯏꯒꯤ ꯇꯣꯉꯥꯟꯕ ꯌꯨꯝ ꯈꯨꯗꯤꯡꯃꯛꯅꯕꯨꯗꯤ ꯅꯠꯇ꯭ꯔꯦꯀꯣ, ꯇꯣꯉꯥꯟ ꯇꯣꯉꯥꯟꯕ ꯐꯨꯔꯨꯞꯁꯤꯡꯅ ꯍꯥꯏꯇꯥꯔꯦ꯫ ꯑꯗꯨꯗꯒ ꯍꯤꯗꯥꯛ ꯑꯣꯏꯅ ꯁꯤꯖꯤꯟꯅꯕꯅꯦꯕ꯫ ꯍꯧꯖꯤꯛꯅ ꯌꯨ ꯑꯣꯏꯅ ꯁꯤꯖꯤꯟꯅꯔꯛꯄꯅꯤ, ꯌꯨꯗꯨꯅ ꯌꯨꯡꯉꯦꯅ ꯍꯥꯏꯇꯥꯔꯦꯅꯦ꯫ ꯁꯣ, ꯌꯨꯗꯤ ꯐꯩꯅ ꯑꯩ ꯍꯥꯏꯖꯔꯣꯏꯒꯦ꯫ ꯑꯗꯨꯒ thank you so much ꯍꯥꯏꯕꯤꯔꯛꯄꯁꯦ, ꯃꯌꯥꯝꯒꯤꯁꯨ ꯋꯥꯈꯜꯂꯣꯟ ꯑꯗꯨꯝ ꯂꯩꯕꯤꯔꯝꯒꯅꯤꯀꯣ꯫ ꯑꯩꯅ ꯍꯥꯏꯕꯅ ꯂꯣꯏ ꯆꯨꯝꯗꯧ ꯅꯠꯇꯦ꯫ ꯑꯗꯣ ꯕꯆꯟ ꯋꯥꯍꯦꯡꯕꯝ ꯊꯥꯒꯠꯆꯔꯤ, ꯕꯤꯖꯦꯟꯗꯔꯁꯦ ꯀꯌꯥꯗ ꯆꯂꯥꯛ ꯂꯩꯈ꯭ꯔꯕꯅꯣꯅ ꯇꯥꯛꯄꯤꯔꯛꯏ꯫ ꯑꯆꯨꯝꯕꯅꯤ, ꯕꯤꯖꯦꯟꯗꯔꯒꯤ ꯋꯥꯈꯜꯂꯣꯟ꯫ ꯑꯗꯨꯒ ꯔꯣꯅꯤꯕꯂꯥ, ꯇꯥꯃꯣ, ꯂꯦꯞꯇꯅ ꯀ꯭ꯔꯥꯏꯝ ꯑꯞꯗꯦꯠ ꯇꯥꯍꯟꯕꯤꯕꯒꯤꯗꯃꯛ ꯊꯥꯒꯠꯆꯔꯤꯅ ꯇꯥꯛꯄꯤꯔꯛꯑꯦ꯫ ꯈꯨꯔꯨꯝꯖꯔꯤꯅ ꯊꯥꯒꯠꯆꯔꯤ ꯔꯣꯅꯤꯕ꯭ꯂꯥ꯫ ꯍꯦꯟꯊꯣꯏꯕꯤ ꯂꯩꯁꯥꯡꯊꯦꯝ, ꯅꯨꯡꯁꯤꯕꯅ ꯄꯨꯛ ꯊꯟꯗꯦ ꯍꯥꯏꯕꯗꯨꯅꯤ꯫ ꯑꯆꯨꯝꯕꯅꯤ, ꯅꯨꯡꯁꯤꯕꯅ ꯄꯨꯛ ꯁꯨꯡꯊꯟ ꯊꯜꯂꯣꯏ꯫ ꯐꯅ ꯐꯖꯔꯕ ꯁꯛ, ꯐꯅ ꯐꯖꯔꯕ ꯅꯨꯡꯁꯤꯅꯕ, ꯐꯅ ꯐꯖꯕ ꯉꯥꯏꯅꯗꯅ, ꯆꯥꯛꯅꯗꯅ, ꯉꯥꯎꯅꯗꯅ ꯂꯩꯔꯤꯁꯦ, ꯁꯦꯜꯕꯨ ꯂꯩꯔꯛꯇ꯭ꯔꯕꯀꯣ, ꯑꯁ, ꯅꯨꯡꯁꯤꯅꯕ ꯑꯁꯤ ꯂꯣꯏ ꯃꯥꯡꯈꯤꯖꯥꯠꯅꯤꯗ꯫ ꯑꯗꯨꯕꯨ ꯅꯨꯡꯕꯨ ꯅꯨꯡꯁꯤꯅꯒꯦ ꯍꯥꯏꯔꯗꯤ, ꯑꯁ, ꯃꯨꯔꯁꯨ ꯊꯤꯔꯁꯨ ꯑꯋꯥꯠ ꯑꯄꯥ ꯂꯩꯇ꯭ꯔꯕ, ꯊꯃꯣꯏꯕꯨ ꯁꯦꯡꯅꯔꯗꯤ, ꯑꯁ, ꯄꯪꯅꯨꯡꯗ ꯅꯨꯡꯁꯤꯅꯕꯖꯥꯠꯅꯤꯗ꯫ ꯑꯗꯨꯅꯕꯨ ꯇꯦꯟꯁꯤꯟꯖꯒꯦ꯫ ꯍꯦꯟꯊꯣꯏꯕꯤ ꯂꯩꯁꯥꯡꯊꯦꯝ ꯊꯥꯒꯠꯆꯔꯤ꯫ ꯑꯗꯨꯒ ꯑꯣꯃꯤꯇꯥ ꯂꯩꯐ꯭ꯔꯥꯛꯄꯝ, ꯀ꯭ꯔꯥꯏꯝ ꯑꯞꯗꯦꯠꯁꯦ ꯌꯥꯝ ꯅꯨꯡꯉꯥꯏ ꯇꯥꯕꯗ ꯇꯥꯛꯄꯤꯔꯛꯏ꯫ ꯏꯆꯜ ꯊꯣꯏ, ꯑꯗꯣ ꯂꯛꯀꯤ, ꯗꯥ ꯖꯦꯝꯁ ꯐꯦꯁꯕꯨꯛꯀꯤ ꯐꯥꯎꯟꯗꯔꯒꯤ ꯕꯥꯏꯑꯣꯒ꯭ꯔꯥꯐꯤ ꯇꯥꯅꯤꯡꯉꯤ꯫ ꯂꯩꯗꯤ ꯂꯩꯕꯅꯤ ꯋꯥꯔꯤꯁꯦ, ꯂꯛꯀꯤ, ꯑꯗꯨꯝ ꯍꯥꯏꯕꯤꯔꯛꯄꯁꯦ ꯑꯗꯨꯝ ꯃꯤꯅ ꯌꯥꯝ ꯌꯥꯝ ꯍꯥꯏꯃꯟꯗꯅ ꯑꯩꯈꯣꯏ ꯃꯌꯥꯝꯁꯤꯅꯀꯣ, ꯑꯩꯅ ꯉꯝꯗꯕꯗ ꯉꯥꯏꯔꯦ, ꯑꯗꯨ ꯈꯔ ꯉꯥꯏꯃꯤꯟꯅꯔꯁꯤ꯫ ꯑꯗꯨꯒ ꯌꯥꯝꯕꯦꯝ ꯍꯔꯤꯗꯥꯁ, ꯀ꯭ꯔꯥꯏꯝ ꯐꯅ ꯍꯩꯕ ꯃꯤ ꯑꯃꯅ ꯀꯅꯥ ꯑꯃꯠꯇ ꯈꯪꯂꯔꯣꯏꯅ ꯈꯜꯂ ꯇꯧꯔꯒꯁꯨ ꯄꯨꯂꯤꯁꯀꯤ ꯈꯨꯠꯇꯗꯤ ꯑꯔꯦꯝꯕꯅꯤ꯫ ꯑꯆꯨꯝꯕꯅꯤ ꯍꯥꯏꯕꯤꯔꯤꯕꯁꯤ꯫ ꯄꯨꯖꯥ ꯊꯣꯛꯄꯝ, ꯗꯥ ꯖꯦꯝꯁ ꯋꯥꯔꯤꯁꯦ ꯍꯥꯟꯅ ꯂꯤꯈꯤꯕ ꯃꯥꯜꯂꯤ꯫ ꯅꯣ, ꯑꯩ ꯍꯥꯟꯅ ꯂꯤꯖꯈꯤꯗ꯭ꯔꯤ ꯄꯨꯖꯥ꯫ ꯑꯩꯈꯣꯏꯒꯤ ꯀꯩꯅꯣꯒꯤ ꯃꯇꯥꯡꯁꯤ ꯁꯨꯝ ꯈꯤꯇꯪ ꯃꯥꯟꯅꯕ ꯑꯣꯏꯔꯝꯒꯅꯤ ꯄꯨꯖꯥ꯫ ꯌꯥꯝ ꯌꯥꯎꯕꯅꯤ ꯀ꯭ꯔꯥꯏꯝꯁꯦ, ꯃꯤ ꯍꯥꯠꯄꯒꯤ ꯃꯑꯣꯡ, ꯑꯗꯩ ꯄꯨꯂꯤꯁ ꯃꯤ ꯍꯥꯠꯂꯗꯤ ꯁꯤꯔꯗꯤ ꯄꯨꯂꯤꯁ ꯂꯥꯛꯏꯗꯅꯀꯣ, ꯍꯦꯛꯇ ꯐꯥꯕꯒꯤ ꯃꯑꯣꯡꯁꯤ ꯈꯔ ꯈꯔ ꯂꯣꯏ ꯃꯥꯟꯅꯩꯌꯦꯕ ꯑꯌꯥꯝꯕ꯫ ꯑꯗꯨꯒ ꯑꯦꯅꯤꯋꯦ, ꯊꯥꯒꯠꯆꯔꯤ ꯄꯨꯖꯥ꯫ ꯁꯨꯁꯤꯜ ꯊꯣꯉꯥꯝ, ꯁꯥꯎꯅꯔꯁꯨ ꯍꯥꯠꯄꯗꯤ ꯐꯠꯇꯦ꯫ ꯑꯆꯨꯝꯕꯅꯤ꯫ ꯍꯥꯠꯄꯗꯤ ꯁꯨꯡꯐꯠ ꯐꯠꯇꯦ꯫ ꯄꯥꯝꯗ꯭ꯔꯒ ꯑꯗꯨꯝ ꯇꯣꯛꯑ ꯂꯣꯏꯔꯦ꯫ ꯅꯨꯄꯤ ꯑꯣꯏꯔꯣ, ꯅꯨꯄꯥ ꯑꯣꯏꯔꯣ, ꯈꯥꯏꯅꯕ ꯌꯥꯏ ꯄꯥꯝꯗ꯭ꯔꯒ꯫ ꯗꯥꯏꯕꯣꯔꯁꯅ ꯀꯣꯔꯠꯅ ꯄꯤꯕꯔꯤ, ꯃꯗꯨꯒꯤ ꯅꯤꯌꯣꯝ ꯂꯣꯏ ꯄꯤꯔꯤ꯫ So, let them go. ꯑꯗꯨꯝ ꯆꯠꯂꯝꯈ꯭ꯔ ꯂꯣꯏꯔꯦ꯫ ꯑꯗꯨꯝ ꯃꯥ ꯌꯥꯅꯗ꯭ꯔꯗꯤ ꯄꯨꯟꯁꯤ ꯆꯨꯞꯄ ꯑꯣꯟꯁꯤꯟꯅꯗ꯭ꯔꯒ ꯑꯗꯨꯝ ꯂꯣꯏꯔꯦ꯫ ꯑꯗꯨ ꯀꯔꯤ ꯃꯔꯝꯒꯤꯅꯣ ꯃꯥꯅ ꯍꯥꯠꯄꯗꯨꯗꯤ ꯐꯠꯇꯦꯕ, ꯁꯨꯡꯌꯥ ꯌꯥꯗꯦꯕ꯫ ꯑꯗꯨꯅ ꯑꯩꯈꯣꯏ ꯁꯞꯄꯣꯔꯠ ꯇꯧꯐꯝ ꯊꯣꯛꯇꯦ ꯍꯥꯏꯇꯥꯔꯦ꯫ So, thank you so much, ꯑꯣꯏꯅꯥ ꯏꯕꯦꯝꯆꯥ꯫ ꯁꯨꯔꯦꯁ ꯊꯧꯗꯥꯝ, ꯊꯥꯒꯠꯆꯔꯤ꯫ ꯇꯨꯝꯕ ꯆꯥꯕ ꯈꯪꯗꯈꯩ ꯃꯤꯌꯥꯝꯒꯤ ꯁꯦꯕꯥ ꯇꯧꯅ ꯍꯣꯠꯅꯕꯤꯕ, ꯃꯇꯝ ꯁꯥꯡꯅ ꯃꯤꯌꯥꯝꯒꯤ ꯁꯦꯕꯥ ꯇꯧꯕ ꯑꯣꯏꯕꯤꯌꯨꯅ ꯇꯥꯛꯄꯤꯔꯛꯏ꯫ ꯌꯥꯝ ꯅꯨꯡꯉꯥꯏꯖꯩ ꯁꯨꯔꯦꯁ꯫ ꯀꯔꯤ ꯍꯥꯏꯇꯥꯔꯦ, ꯃꯤꯌꯥꯝꯒꯤ ꯊꯧꯒꯜ ꯇꯧꯕꯁꯤꯗꯤ ꯋꯥꯕ ꯂꯩꯇꯦ ꯍꯥꯏꯇꯥꯔꯦ꯫ ꯌꯦꯁ, ꯊꯧꯔꯝ ꯂꯣꯏꯔꯀꯥꯟꯗ ꯁꯣꯔ ꯁꯥꯡꯅ ꯆꯤꯡꯊꯣꯛꯆꯕ, ꯃꯤꯌꯥꯝꯒꯤꯗꯃꯛ ꯀꯔꯤꯒꯨꯝꯕ ꯈꯔꯗꯤ ꯇꯧꯖꯈ꯭ꯔꯦꯅ ꯍꯥꯏꯕꯗꯣ꯫ ꯇꯁꯦꯡꯅꯃꯛꯀꯤ ꯍꯥꯏꯔꯒꯗꯤ ꯃꯤꯌꯥꯝꯗ ꯀꯔꯤꯒꯨꯝꯕ ꯃꯤꯠ ꯅꯥꯀꯣꯡ ꯁꯤꯡꯅꯅꯕ ꯑꯗ ꯍꯥꯏꯖꯕꯅꯤ꯫ ꯑꯗꯣ ꯑꯈꯪꯕꯗꯗꯤ ꯑꯩꯈꯣꯏꯅ ꯇꯝꯖꯕ ꯅꯠꯆꯗ꯭ꯔꯦ꯫ ꯑꯗ ꯃꯌꯥꯝꯅꯁꯨ ꯇꯥꯕꯤꯕ ꯂꯩꯔꯒꯁꯨ, ꯌꯦꯁ, ꯁꯞꯄꯣꯔꯠ ꯇꯧꯕꯤꯔꯒ ꯑꯗꯣꯝꯅ ꯑꯃꯨꯛ ꯁꯤꯌꯥꯔ ꯇꯧꯕꯤꯕ, ꯃꯊꯪ ꯃꯊꯪ ꯇꯥꯍꯟꯕ ꯍꯥꯏꯕ ꯇꯥꯔꯦꯅꯦ꯫ ꯑꯗꯨꯅ ꯊꯥꯒꯠꯆꯔꯤ꯫ ꯗꯦꯕꯔꯥꯅꯤ ꯇꯣꯏꯖꯝ, ꯑꯁꯨꯛ ꯌꯥꯝꯅ ꯄꯨꯛꯆꯦꯜ ꯄꯤꯛꯄꯁꯤ ꯇꯜꯂꯤꯗ, ꯏꯃꯨꯡꯒꯤ ꯂꯥꯟꯗꯤ ꯍꯧꯖꯤꯛꯁꯨ ꯂꯣꯏꯕꯗꯤ ꯅꯥꯏꯕ ꯅꯠꯇꯦ, ꯑꯆꯨꯝꯕꯅꯤ꯫ ꯗꯦꯕꯔꯥꯅꯤ ꯏꯃꯨꯡꯒꯤ ꯂꯥꯟꯗꯤ ꯁꯨꯡꯂꯣꯏ ꯂꯣꯏꯔꯣꯏ꯫ ꯅꯨꯄꯥ ꯑꯃꯒ ꯅꯨꯄꯤ ꯑꯃꯒ ꯅꯨꯡꯁꯤꯅꯅ ꯉꯁꯤ ꯈꯪꯅꯔꯤꯕ, ꯂꯩꯅꯔꯤꯁꯦ, ꯅꯣꯡꯃꯗꯤ ꯑꯗꯨꯝ ꯀꯛ ꯂꯥꯎꯅ ꯈꯪꯅꯔꯛꯀꯅꯤ꯫ ꯏꯄꯥ ꯏꯄꯨꯅ ꯍꯥꯏꯅꯕ ꯂꯩꯔꯤꯕꯗꯨꯅꯤ, ꯆꯐꯨꯒ ꯎꯌꯥꯟꯒ ꯅꯣꯡꯃꯗꯤ ꯀꯛ ꯂꯥꯎꯅ ꯊꯦꯡꯅꯕ ꯍꯥꯏꯕꯗꯤ ꯆꯐꯨ ꯑꯃꯨꯛ ꯊꯥꯡꯗ ꯎꯌꯥꯟ ꯑꯃꯨꯛ ꯊꯥꯡꯀꯠ ꯍꯥꯏꯁꯤ ꯆꯥꯛ ꯊꯣꯡꯐꯝꯗ ꯂꯩꯔꯕꯅꯤ꯫ ꯑꯗꯨꯕꯨ ꯀꯛ ꯂꯥꯎꯅ ꯊꯦꯡꯅꯕ ꯍꯥꯏꯕꯁꯦ ꯍꯧꯅꯁꯥꯅꯤ꯫ ꯅꯣꯡꯃꯗꯤ ꯁꯣꯏꯗꯅ ꯈꯠꯅꯒꯅꯤ꯫ ꯑꯗꯨꯕꯨ ꯑꯅꯤꯃꯛꯇꯣ ꯑꯟꯗꯔꯁ꯭ꯇꯦꯟꯗꯤꯡ ꯂꯩꯅꯅ ꯑꯃꯅ ꯑꯃꯕꯨ ꯏꯀꯥꯏ ꯈꯨꯝꯅꯔ ꯉꯥꯡꯉꯤꯗꯨ ꯈꯔ ꯍꯟꯗꯣꯛ ꯍꯟꯖꯤꯟ ꯇꯧꯅꯔꯒ, "ꯅꯪꯅ ꯍꯥꯏꯗꯨꯅ ꯀꯩꯅꯣ, ꯑꯩꯅ ꯍꯥꯏꯁꯤꯅ ꯁꯤꯅꯤ" ꯍꯥꯏꯗꯅ ꯈꯔ ꯍꯟꯗꯣꯛ ꯍꯟꯖꯤꯟ ꯈꯔ ꯉꯥꯛꯅꯕ ꯍꯥꯏꯇꯥꯔꯦ꯫ ꯑꯗꯨ ꯅꯠꯇ꯭ꯔꯤꯉꯩꯗꯤ ꯃꯥꯏ ꯃꯥꯏ ꯑꯉꯝꯕ ꯇꯥꯟꯅꯔꯛꯇꯅ, ꯁꯛꯇꯤ ꯇꯥꯟꯅꯔꯛꯇꯅ, "ꯑꯩꯅ ꯑꯗꯨ ꯇꯧꯕꯅꯤ, ꯅꯪꯅ ꯑꯗꯨ ꯇꯧꯕꯅꯤ, ꯑꯩꯅ ꯇꯧꯕꯤꯕ ꯅꯠꯇ꯭ꯔ ꯅꯕꯦꯝꯃꯅ ꯇꯧꯕꯅꯤ, ꯅꯕꯨꯡꯉꯣꯅꯅꯦ" ꯇꯧꯈꯠꯂꯛꯑꯗꯤ, ꯑꯗꯩꯗꯤ "ꯅꯣꯏ ꯏꯃꯥ, ꯑꯩꯈꯣꯏ ꯏꯃꯥ" ꯇꯧꯔꯗꯤ, "ꯀꯔꯤ ꯅꯪꯅ ꯏꯃꯥ ꯄꯟ ꯌꯥꯕ꯭ꯔꯥ?" ꯑꯄꯥꯏ ꯄꯣꯠꯅ ꯗꯣꯡ ꯊꯥꯗꯩ ꯁꯤꯔꯦ, ꯑꯗꯩꯗꯤ ꯖꯦꯜꯗ ꯂꯩꯔꯦ꯫ ꯁꯤꯅꯦꯕ ꯏꯃꯨꯡ ꯄꯨꯡꯀꯥꯏ ꯀꯥꯏꯔꯦ꯫ KSH ꯄ꯭ꯔꯃꯦꯁꯣꯔꯤ ꯊꯥꯒꯠꯆꯔꯤ꯫ ꯁꯔ, ꯆꯍꯤ 8-9 ꯃꯨꯛ ꯁꯛ ꯑꯃꯠꯇ ꯎꯍꯟꯗꯕꯤꯗ ꯃꯃꯥ ꯃꯄꯥꯁꯦ ꯑꯉꯛꯄꯅꯤ꯫ ꯌꯦꯁ, ꯃꯃꯥ ꯃꯄꯥꯗꯨ ꯈꯔꯁꯨ ꯂꯥꯏꯔꯕ ꯍꯥꯏꯇꯥꯔꯦ, ꯑꯩꯅ ꯍꯥꯏꯖꯈ꯭ꯔꯦꯀꯣ, ꯏꯟꯀꯝ ꯌꯥꯝꯅ ꯂꯩꯖꯗꯕ ꯐꯦꯃꯤꯂꯤ ꯍꯥꯏꯇꯥꯔꯦ꯫ ꯃꯁꯤ ꯈꯔ ꯑꯗꯨꯝ ꯑꯩꯈꯣꯏ ꯂꯩꯇ ꯂꯥꯏꯔꯗꯗꯤ ꯍꯦꯛꯇ ꯊꯣꯛꯏ, "ꯀꯔꯤꯅꯣꯅꯦ ꯍꯥꯏꯁꯤꯕꯣꯅ?" ꯑꯗ ꯀꯅꯥꯒꯨꯝꯕ ꯏꯃꯨꯡ ꯃꯅꯨꯡ ꯃꯤꯗꯜ ꯀ꯭ꯂꯥꯁꯇ ꯑꯣꯏꯔꯁꯨ ꯈꯔ ꯃꯌꯥꯏ ꯑꯣꯏꯔꯞ ꯇꯧꯕ ꯏꯃꯨꯡꯗꯗꯤ ꯃꯆꯥ ꯎꯗꯕꯗ ꯉꯝꯄꯣꯟꯇꯦꯕ꯫ ꯃꯆꯥꯒꯤ ꯀꯩꯅꯣꯒꯤꯒ ꯍꯥꯏꯔꯨꯅꯨꯗ, ꯊꯥ ꯑꯃꯒꯤ ꯃꯅꯨꯡꯗ ꯃꯆꯥ ꯅꯤꯉꯣꯟꯒꯤ ꯃꯅꯥꯛꯇ ꯑꯗꯨꯝ ꯃꯃꯥ ꯃꯄꯥ ꯆꯠꯄ, ꯍꯞꯇꯥ ꯃꯅꯨꯡꯗ ꯑꯗꯨꯝ ꯆꯠꯄ ꯂꯩ꯫ "ꯏꯆꯥ ꯀꯃꯥꯏꯅ ꯇꯧꯔꯤꯒꯦꯅ?" ꯁꯣꯝꯗ ꯑꯩꯈꯣꯏꯐꯥꯎ ꯆꯥꯅꯤꯡꯉꯥꯏ ꯂꯩꯁꯤꯜꯂꯛꯇ꯭ꯔꯗꯤ ꯃꯆꯥꯗꯨꯅ ꯅꯨꯡꯉꯥꯏ ꯂꯩꯔꯦ꯫ ꯑꯗꯣ "ꯐꯔꯦ, ꯐꯔꯦ, ꯐꯔꯦ, ꯅꯪ ꯅꯨꯡꯉꯥꯏ ꯂꯩꯖꯔꯗꯤ ꯐꯅ ꯂꯩꯖꯔꯣ" ꯍꯥꯏꯗꯅꯒ ꯑꯗꯨꯃꯥꯏꯅ ꯂꯩꯕꯖꯥꯠꯅꯤꯗ꯫ ꯑꯗꯣ ꯇꯣꯝꯕꯤ ꯑꯕꯨꯖꯝ ꯊꯥꯒꯠꯆꯔꯤ꯫ ꯑꯗꯨꯒ ꯅꯋꯥꯖ ꯈꯥꯟ, ꯗꯦꯜꯂꯤ ꯔꯨꯝꯗꯒ ꯂꯩꯕ ꯆꯠꯄ ꯇꯟꯁꯤꯜꯂꯛꯑꯦ꯫ ꯃꯅꯤꯄꯨꯔꯗ ꯊꯣꯛꯂꯛꯏꯕ ꯀ꯭ꯔꯥꯏꯝꯁꯤꯗꯒꯤ ꯍꯦꯟꯅ ꯖꯨꯒꯣꯠ ꯆꯥꯗꯕ ꯂꯩ꯫ ꯑꯗꯨꯕꯨ ꯕ꯭ꯔꯣ, ꯋꯥꯔꯤꯁꯤꯅ ꯑꯃꯨꯛ ꯆꯦꯛꯁꯤꯟꯅ ꯂꯩꯍꯟꯅꯤꯡꯉꯤ ꯇꯥꯛꯄꯤꯔꯛꯏ꯫ ꯑꯆꯨꯝꯕꯅꯤ ꯅꯋꯥꯖ ꯈꯥꯟ, ꯃꯁꯤꯒꯤ ꯊꯧꯗꯣꯛ ꯋꯥꯊꯣꯛꯁꯤꯗꯤ ꯈꯜꯂꯨꯔꯒꯗꯤ ꯅꯣꯠ ꯑꯣꯟꯂꯤ ꯗꯦꯜꯂꯤ ꯈꯛꯀꯤ ꯋꯥ ꯅꯠꯇꯦ, ꯃꯄꯥꯟ ꯂꯝꯗꯒ ꯂꯩꯔꯗꯤ ꯁꯨꯝ ꯑꯩꯈꯣꯏꯒꯤ ꯃꯌꯥꯝ ꯊꯣꯛꯈ꯭ꯔꯦꯗꯅꯀꯣ ꯊꯧꯗꯣꯛꯁꯦ꯫ ꯑꯩꯈꯣꯏ ꯅꯔꯁ ꯅꯨꯄꯤ ꯑꯃ ꯇꯨꯡꯗ ꯃꯤ ꯀꯣꯏꯏꯟ ꯏꯟꯅꯔꯛꯄ, ꯃꯥꯏ ꯃꯅꯤ ꯕꯦꯒꯇꯨ ꯁꯣꯔꯣ ꯁꯣꯔꯣ ꯆꯤꯡꯕꯗꯒꯤ ꯑꯣꯇꯣꯗꯒꯤ ꯑꯣꯟꯊꯔꯒ ꯑꯣꯇꯣꯅ ꯆꯤꯡꯉ ꯆꯠꯄꯗ ꯃꯩꯇꯩ ꯅꯨꯄꯤ, ꯃꯅꯤꯄꯨꯔ ꯅꯨꯄꯤ ꯍꯥꯏꯖꯔꯒꯦꯀꯣ, ꯑꯗꯨꯃꯥꯏꯅ ꯁꯤꯈꯤꯕ, ꯑꯗꯒꯤ ꯑꯩꯈꯣꯏ ꯃꯐꯝꯁꯤꯗꯤ ꯃꯅꯤꯄꯨꯔꯒꯤ ꯇꯣꯉꯥꯟ ꯇꯣꯉꯥꯟꯕ ꯐꯨꯔꯨꯞ ꯀꯌꯥ ꯂꯩꯔꯤꯕꯁꯤꯡꯗ ꯑꯩꯈꯣꯏꯒꯤ ꯗꯤꯁꯀ꯭ꯔꯤꯃꯤꯅꯦꯠ ꯇꯧꯕꯒꯤ ꯀꯩꯗꯧꯕꯒꯤ, ꯊꯕꯛ ꯍꯜꯂꯛꯄꯗ ꯎꯁꯤꯠ ꯊꯑꯣꯏꯗ ꯇꯧꯕꯒꯤ ꯃꯌꯥꯝ ꯁꯤꯒꯨꯝꯕꯁꯨ ꯑꯗꯨꯝ ꯂꯩꯈ꯭ꯔꯦ, ꯀꯣꯛꯊꯣꯡ ꯑꯃ꯫ ꯑꯗꯨ ꯈꯛꯇ ꯅꯠꯇꯅ ꯅꯨꯄꯥ ꯍꯥꯏꯇꯥꯔꯦ, ꯑꯩꯈꯣꯏ ꯁꯤꯗꯁꯨ ꯏꯔꯝꯗꯝꯁꯤꯗ ꯊꯣꯛꯈꯤꯕ, ꯏꯁꯩ ꯌꯦꯡꯕ ꯆꯠꯂꯨꯔꯒ ꯑꯃꯨꯛ ꯍꯟꯅ ꯍꯜꯂꯛꯈꯤꯗꯕ, ꯍꯣꯇꯦꯜꯗ ꯂꯩꯔꯝꯕ, CCTVꯗ ꯎꯕ, ꯑꯗꯩ ꯏꯃꯨꯡ ꯃꯅꯨꯡꯅ ꯀꯣꯏꯊꯤ ꯊꯤꯔꯀꯥꯟꯗ, ꯍꯜꯂꯛꯑꯀꯥꯟꯗ ꯃꯆꯤꯟ ꯃꯅꯥꯎꯅ ꯀꯣꯏꯊꯤ ꯊꯤꯔꯤꯕ ꯄꯨꯂꯤꯁ ꯁ꯭ꯇꯦꯁꯟꯗꯨꯅ ꯀꯔꯤꯝꯇ ꯇꯥꯛꯑꯝꯗꯅ ꯄꯣꯠꯂꯣꯏ ꯊꯣꯛꯑꯝꯕ ꯍꯥꯏꯇꯥꯔꯦ꯫ ꯀꯔꯤꯒꯨꯝꯕ ꯃꯇꯝꯗ, ꯌꯦꯁ, ꯗꯦꯜꯂꯤꯗ ꯑꯩꯈꯣꯏꯅꯒ ꯁꯨꯝ ꯀꯣꯏꯆꯠ ꯆꯠꯂꯒ ꯁꯨꯝ ꯀꯩꯅꯣ ꯂꯩꯔꯤꯉꯩꯗ ꯍꯥꯏꯇꯥꯔꯦ, ꯋꯥꯈꯟꯗ, ꯄꯨꯛꯅꯤꯡꯗ ꯑꯗꯨꯝ ꯐꯥꯎꯔꯛꯇꯕꯗꯤ ꯅꯠꯇꯦ꯫ ꯑꯗꯨꯕꯨ ꯌꯥꯝ ꯀꯤꯃꯟꯕꯁꯨ ꯐꯠꯇꯦ, ꯃꯔꯝꯗꯤ ꯁꯣ ꯂꯣꯡ, ꯑꯩꯈꯣꯏꯒꯤ ꯗꯦꯜꯂꯤꯗ ꯃꯌꯨꯝꯗꯧꯅ ꯑꯩꯈꯣꯏ ꯁꯤꯗꯒꯤ ꯍꯦꯟꯅ ꯅꯨꯡꯉꯥꯏꯅ ꯂꯩꯕ ꯐꯦꯃꯤꯂꯤ ꯀꯌꯥ ꯃꯔꯨꯝ ꯂꯩ꯫ ꯑꯗꯨꯒ ꯈꯨꯗꯣꯡꯊꯤꯕꯗꯤ ꯅꯣꯠ ꯑꯣꯟꯂꯤ ꯗꯦꯜꯂꯤ ꯈꯛꯀꯤ ꯋꯥ ꯅꯠꯇꯦ, ꯃꯐꯝꯁꯤꯗ ꯂꯩꯔꯁꯨ ꯑꯗꯨꯝ ꯈꯨꯗꯣꯡꯊꯤꯕ ꯊꯣꯛꯄ ꯌꯥꯏ꯫ ꯑꯗꯨꯕꯨ ꯌꯥꯝ ꯆꯦꯛꯁꯤꯟꯕꯤꯕ ꯇꯥꯔꯦ꯫ ꯆꯦꯛꯁꯤꯜꯂꯤꯕ ꯃꯈꯩ ꯑꯗꯨꯝ ꯐꯔꯦ ꯍꯥꯏꯇꯥꯔꯦ꯫ ꯑꯗꯨꯅ ꯑꯩꯅ ꯆꯠꯄ, ꯑꯩꯅ ꯊꯕꯛ ꯑꯃ ꯆꯠꯊꯣꯛꯄ, ꯑꯩꯅ ꯂꯣꯏꯅ ꯏꯟꯐꯣꯔꯃꯦꯁꯟꯁꯤ ꯄꯤꯕ꯫ ꯑꯗꯣ ꯍꯧꯖꯤꯛꯀꯥꯟꯗꯤ ꯐꯣꯟꯗ ꯍꯥꯏꯇꯥꯔꯦ, ꯑꯩꯒꯤ ꯐꯣꯟ, ꯍꯥꯏꯔꯤꯕ ꯐꯣꯟꯁꯤꯗ ꯂꯣꯀꯦꯁꯟ, ꯃꯁꯤ ꯑꯗꯨꯝ ꯌꯥꯝ ꯑꯦꯛꯇꯤꯞ ꯑꯣꯏꯅ ꯂꯩꯕ, ꯑꯩꯒꯤ ꯐ꯭ꯔꯦꯟ ꯁꯥꯔꯀꯜꯁꯤꯡꯒ ꯑꯩꯒ ꯍꯧꯖꯤꯛꯇꯤ ꯑꯗꯨꯝ ꯒꯨꯒꯜ ꯃꯦꯞꯇ ꯑꯩꯈꯣꯏꯒꯤ ꯂꯣꯀꯦꯁꯟꯁꯤ ꯂꯣꯏꯅ ꯇ꯭ꯔꯦꯛ ꯇꯧꯕ ꯂꯣꯏꯅ ꯌꯥꯔꯦꯗꯅ꯫ ꯃꯁꯤ ꯑꯣꯟ ꯇꯧꯔꯒ ꯊꯝꯕꯤꯕ, ꯑꯩ ꯀꯗꯥꯏꯗ ꯂꯩꯒꯦ ꯍꯥꯏꯕꯁꯦ ꯑꯩꯅ ꯄꯥꯏꯔꯛꯇꯕ, ꯑꯩ ꯑꯟꯀꯟꯁꯤꯌꯁ ꯑꯣꯏꯅ ꯋꯥꯟꯊꯔꯒ ꯇꯥꯔ ꯐꯥꯎꯕꯗ ꯒꯨꯒꯜ ꯃꯦꯞꯇ ꯆꯪꯉꯒ ꯁꯤꯒꯤ ꯖꯒꯥꯗ ꯂꯩꯔꯦ ꯍꯥꯏꯔ ꯄꯤꯛꯑꯞ ꯇꯧꯕ ꯌꯥꯕ꯫ ꯑꯗ ꯁꯤꯒꯨꯝꯕ ꯂꯣꯏꯅ ꯑꯣꯏꯔꯦ꯫ ꯑꯩꯈꯣꯏꯅ ꯄꯥꯏꯔꯤꯕ ꯐꯣꯟꯁꯤꯡꯁꯤꯗ ꯀꯥꯟꯅꯕ ꯁꯤꯒꯨꯝꯕ ꯂꯣꯏꯅ ꯌꯥꯎꯔꯦ꯫ ꯁꯝꯅ ꯍꯥꯏꯖꯔꯕꯗ, ꯑꯩꯈꯣꯏꯒꯤ, ꯑꯩꯒꯤ ꯂꯩꯖꯔꯤꯕ ꯁ꯭ꯇꯥꯐ ꯑꯃ, ꯑꯩꯈꯣꯏ ꯕꯤꯁꯥꯟꯇ ꯁꯥꯏꯈꯣꯝ ꯍꯥꯏꯇꯥꯔꯦ꯫ ꯁꯣ ꯃꯥꯅ, ꯑꯩꯅ ꯃꯥꯒꯤ ꯀꯩꯅꯣꯁꯦ ꯑꯩꯅ ꯀꯩꯅꯣꯗ ꯍꯥꯞꯄꯤ꯫ ꯑꯗꯣ ꯃꯥꯅ ꯀꯩꯅꯣꯗ ꯆꯠꯄ ꯀꯥꯟꯗ ꯀꯗꯥꯏ ꯌꯧꯔꯖꯥꯠꯅꯣꯅ ꯍꯥꯏꯕꯁꯦ ꯑꯩꯅ ꯂꯣꯀꯦꯁꯟꯗ ꯊꯣꯛ ꯌꯦꯡꯀꯥꯟꯗ, ꯏꯝꯐꯥꯜꯗꯒꯤ ꯒꯥꯔꯤ ꯊꯧꯔ ꯂꯥꯛꯀꯥꯟꯗ ꯃꯥ ꯀꯥꯟꯆꯤꯄꯨꯔꯒꯤ ꯃꯌꯥꯗ ꯁꯨꯝ ꯇꯛ ꯇꯛ ꯆꯠꯂꯤ꯫ ꯑꯗꯨ ꯑꯣꯏꯔꯒꯗꯤ, "ꯑꯣ, ꯃꯥ ꯀꯥꯟꯆꯤꯄꯨꯔ ꯌꯧꯔꯦ꯫" ꯑꯩ ꯃꯉꯣꯟꯗ ꯀꯣꯜ ꯇꯧꯁꯟꯗ꯭ꯔꯦ, ꯃꯔꯝꯗꯤ ꯃꯥ ꯒꯥꯔꯤ ꯊꯧꯔꯤꯕꯅꯤꯅ꯫ ꯁꯣ ꯌꯧꯖꯔꯛꯑꯅꯤ ꯍꯥꯏꯕꯗꯣ꯫ ꯑꯁꯦꯡꯕ ꯂꯣꯀꯦꯁꯟ, ꯑꯗꯒꯤ ꯑꯩꯈꯣꯏ ꯏꯁꯩ ꯅꯣꯡꯃꯥꯏ ꯇꯧꯕ ꯀꯥꯟꯗ, ꯑꯩꯈꯣꯏ ꯂꯤꯂꯥ ꯇꯧꯕ ꯀꯥꯟꯗ, ꯑꯩꯈꯣꯏ ꯏꯁꯩ ꯁꯛꯏꯕ ꯑꯥꯔꯇꯤꯁꯁꯤꯡ ꯍꯥꯏꯇꯥꯔꯦ, ꯃꯁꯤ ꯑꯃꯒ ꯑꯃꯒ ꯑꯩꯈꯣꯏ ꯂꯣꯀꯦꯁꯟꯁꯦ ꯂꯣꯏ ꯇꯧꯏ꯫ ꯁꯝꯅ ꯍꯥꯏꯔꯕꯗ ꯑꯩꯈꯣꯏ ꯊꯧꯕꯥꯜ ꯏꯁꯩ ꯇꯧꯔꯦ, "ꯅꯪ ꯀꯗꯥꯏ ꯌꯧꯔꯦ, ꯀꯗꯥꯏ ꯌꯧꯔꯦ?" ꯀꯥꯏꯗ ꯍꯧꯖꯤꯛ, "ꯑꯁ, ꯑꯩ ꯃꯣꯏꯔꯥꯡꯗ ꯏꯁꯩ ꯁꯛꯏ, ꯑꯗꯨ ꯂꯥꯛꯑꯦ, ꯑꯩ ꯍꯧꯖꯤꯛ ꯀꯩꯅꯣ ꯌꯧꯔꯛꯀꯗꯧꯔꯦ, ꯑꯁꯤ ꯅꯤꯡꯊꯧꯈꯣꯡ ꯌꯧꯔꯦ" ꯀꯥꯏꯅ ꯃꯥꯅ ꯊꯣꯛ ꯍꯥꯏꯖꯤꯟꯕꯗꯣ ꯍꯧꯖꯤꯛꯇꯤ ꯌꯥꯗ꯭ꯔꯦꯕ꯫ ꯃꯔꯝꯗꯤ ꯂꯣꯀꯦꯁꯟꯗꯣ ꯂꯣꯏꯅ ꯎꯔꯦ ꯍꯥꯏꯇꯥꯔꯦ꯫ ꯁꯣ ꯃꯁꯨꯃꯥꯏꯅ ꯇꯧꯗꯅ ꯁꯤꯒꯨꯝꯕ ꯇꯦꯛꯅꯤꯛ ꯍꯥꯏꯁꯦ ꯑꯩꯈꯣꯏ ꯂꯣꯏ ꯁꯤꯖꯤꯟꯅꯕ ꯌꯥꯔꯦ꯫ ꯑꯗꯨꯅ ꯏꯆꯥꯅꯨꯄꯤ, ꯏꯆꯥꯅꯨꯄꯥ, ꯑꯗꯒꯤ ꯅꯨꯄꯤ ꯑꯉꯥꯡ ꯌꯨꯝꯗ ꯀꯗꯥꯏ ꯆꯠꯂꯤ, ꯑꯗꯩ ꯃꯥꯅ ꯆꯠꯂꯤꯁꯤꯡꯗꯣ ꯉꯁꯤ ꯀꯗꯥꯏꯗꯒꯤꯅ ꯀꯗꯥꯏ ꯐꯥꯎꯕ, ꯁ꯭ꯇꯥꯔꯠ ꯇꯨ ꯑꯦꯟ, ꯉꯁꯤꯁꯦ ꯒꯥꯔꯤ ꯀꯗꯥꯏꯗ ꯊꯧꯔ ꯆꯠꯈꯤ, ꯂꯣꯀꯦꯁꯟ ꯂꯣꯏ ꯎꯕ ꯉꯝꯃꯦ꯫ ꯉꯁꯥꯏ ꯄꯨꯡ 7ꯇꯒꯤ ꯃꯥꯅ ꯊꯧꯈꯤꯕ ꯒꯥꯔꯤꯒꯤ ꯔꯨꯠ ꯀꯥꯏꯗꯣ ꯂꯣꯏ ꯎꯕ ꯌꯥꯔꯦꯗꯅ꯫ ꯁꯤꯒꯨꯝꯕ ꯇꯦꯛꯅꯤꯛ ꯍꯥꯏꯁꯦ ꯑꯩꯈꯣꯏ ꯂꯣꯏꯅ ꯁꯤꯖꯤꯟꯅꯕ ꯌꯥꯔꯦ꯫ ꯑꯩ ꯌꯥꯝ ꯁꯥꯡꯅ ꯉꯥꯡꯖꯔꯦ꯫ ꯁꯣ ꯌꯥꯝꯅ ꯀꯥꯟꯅꯕ ꯃꯇꯥꯡ ꯑꯃꯗ ꯍꯥꯏꯕꯤꯔꯛꯄꯗꯨꯅ ꯍꯥꯏꯇꯥꯔꯦ꯫ ꯁꯣ ꯃꯌꯥꯝꯁꯨ ꯂꯣꯏ ꯈꯪꯉꯕ ꯋꯥꯐꯝꯅꯤ꯫ ꯀꯦꯜꯕꯤꯟ, ꯊꯥꯒꯠꯆꯔꯤ, ꯋꯥꯔꯤꯁꯦ ꯑꯉꯛꯄꯅꯦꯅ ꯍꯥꯏꯕꯤꯔꯛꯑꯦ꯫ ꯑꯗꯨꯒ ꯊꯧꯗꯥꯝ ꯄꯇꯤꯃꯥ, ꯊꯥꯒꯠꯆꯔꯤ꯫ ꯐꯠꯇꯕ ꯊꯕꯛ ꯇꯧꯔꯕꯗꯤ ꯅꯣꯡꯃꯗꯤ ꯁꯣꯏꯗꯅ ꯗꯟꯗꯤ ꯐꯪꯕ ꯃꯁꯥꯅ ꯇꯥꯕꯅꯦꯅ ꯍꯥꯏꯕꯤꯔꯛꯑꯦ꯫ ꯃꯣꯇꯨꯝ ꯁꯇ꯭ꯌꯚꯥꯃꯥ, ꯀ꯭ꯔꯥꯏꯝ ꯑꯞꯗꯦꯠ ꯍꯧꯕꯗꯤ ꯉꯁꯤ ꯐꯥꯎꯕ ꯁꯄꯣꯔꯠ ꯇꯧꯖꯔꯤꯅ ꯇꯥꯛꯄꯤꯔꯤ, ꯊꯥꯒꯠꯆꯔꯤ, ꯃꯣꯇꯨꯝ ꯁꯇ꯭ꯌꯚꯥꯃꯥ꯫ ꯑꯗꯨꯒ ꯂꯧꯔꯦꯝꯕꯝ ꯂꯣꯀꯦꯟ, ꯊꯥꯒꯠꯆꯔꯤ, ꯑꯣꯟꯊꯣꯛ ꯑꯣꯟꯊꯣꯛꯄ ꯀ꯭ꯔꯥꯏꯝꯅꯤ ꯇꯧꯔꯤꯁꯤꯅ ꯇꯥꯛꯄꯤꯔꯛꯏ꯫ ꯆꯂꯥꯝꯕ ꯃꯩꯇꯩ, ꯁꯥꯔ, ꯋꯥꯔꯤꯁꯤꯡ ꯑꯁꯤ ꯃꯤꯌꯥꯝꯗ ꯌꯥꯝꯅ ꯌꯥꯝꯈ꯭ꯔꯦ, ꯑꯗꯨꯅ ꯅꯨꯄꯤ ꯍꯥꯠꯄꯁꯤ ꯀꯌꯥ ꯊꯣꯛꯇꯦ ꯌꯨꯝꯗ꯫ ꯀꯔꯤ ꯍꯥꯏꯕꯤꯔꯤꯕꯅꯣ? ꯈꯪꯍꯟꯗꯅ ꯂꯧꯗꯨꯅ ꯂꯩꯕ ꯍꯥꯏꯕꯁꯤꯁꯨ ꯌꯥꯝꯅ ꯑꯔꯥꯟꯕ ꯂꯝꯆꯠ꯫ ꯌꯦꯁ, ꯆꯨꯝꯃꯦ꯫ ꯊꯥꯒꯠꯆꯔꯤ, ꯌꯥꯝ ꯆꯦꯛꯁꯤꯟꯅꯕꯒꯤ ꯋꯥꯐꯝꯅꯤ ꯆꯂꯥꯝꯕ꯫ ꯊꯥꯒꯠꯆꯔꯤ ꯆꯂꯥꯝꯕ꯫ ꯑꯗꯨꯒ ꯀꯦꯁ ꯄꯄꯜ, ꯊꯥꯒꯠꯆꯔꯤ꯫ ꯍꯧꯖꯤꯛꯀꯤ ꯃꯇꯝꯗ ꯅꯣꯡꯃ ꯅꯣꯡꯃꯒꯤ ꯃꯤꯑꯣꯏꯕ ꯑꯩꯈꯣꯏꯁꯦ ꯁꯥꯊꯤꯕ ꯑꯗꯨꯝ ꯍꯦꯜꯂꯛꯑꯦꯅ ꯇꯥꯛꯄꯤꯔꯛꯑꯦ꯫ ꯑꯆꯨꯝꯕꯅꯤ꯫ ꯃꯤꯑꯣꯏꯕꯗꯤ ꯑꯗꯨꯝ ꯅꯍꯥꯟꯋꯥꯏꯗꯁꯨ ꯑꯗꯨꯝ ꯁꯥꯊꯤꯔꯤ, ꯍꯧꯖꯤꯛꯁꯨ ꯑꯗꯨꯝ ꯁꯥꯊꯤꯔꯤ ꯍꯥꯏꯇꯥꯔꯦ꯫ ꯃꯤ ꯍꯥꯠꯄꯒꯤ, ꯃꯤ ꯍꯥꯠꯈꯤꯕꯗ ꯍꯥꯏꯇꯥꯔꯦ, ꯁꯣ ꯍꯤꯠꯂꯔꯅ ꯍꯥꯠꯈꯤꯕ ꯃꯤ ꯑꯗꯨꯛ ꯌꯥꯝꯈ꯭ꯔꯕ ꯃꯤ ꯃꯌꯥꯝꯗꯣ ꯑꯗꯨꯝ ꯉꯁꯤ ꯐꯥꯎꯕꯗ ꯃꯤ ꯑꯃꯅꯗꯤ ꯑꯗꯨꯝ ꯍꯥꯠꯇ꯭ꯔꯤꯕꯅꯤ, ꯍꯤꯠꯂꯔꯒꯤ ꯇꯥꯡꯀꯛꯇ ꯍꯥꯠꯈꯤꯕꯗꯨꯁꯨ ꯍꯥꯏꯇꯥꯔꯦ꯫ ꯁꯣ ꯑꯉꯛ ꯑꯉꯛꯄꯁꯦ ꯌꯥꯝ ꯂꯩ꯫ ꯊꯥꯒꯠꯆꯔꯤ ꯍꯥꯏꯕꯤꯔꯛꯄꯁꯦ꯫ ꯑꯗꯨꯒ ꯂꯥꯌꯟ ꯃꯩꯁꯅꯥꯝ, ꯑꯩꯈꯣꯏ ꯁꯞꯄꯣꯔꯠ ꯇꯧꯖꯔꯤꯅ ꯇꯥꯛꯄꯤꯔꯦ꯫ ꯕ꯭ꯔꯣꯖꯦꯟꯗ꯭ꯔꯣ, ꯁꯣ ꯋꯟꯗꯔꯐꯨꯜ, ꯂꯣꯡ ꯂꯤꯚ ꯗꯥꯏꯃꯟ ꯔꯦꯗꯤꯑꯣ, ꯌꯥꯏꯐꯔꯦ ꯇꯥꯛꯄꯤꯔꯛꯄ꯫ ꯑꯗꯨꯒ ꯑꯌꯦꯁꯥ ꯁꯥꯍꯅꯤ, ꯑꯣꯀꯦꯅ ꯍꯥꯏꯕꯤꯔꯛꯏ꯫ ꯑꯗꯨꯒ ꯑꯌꯦꯁꯥ ꯁꯥꯍꯅꯤ, ꯃꯃꯥ ꯃꯄꯥ ꯄꯨꯟꯅꯨ ꯍꯥꯏꯕ꯭ꯔꯥ ꯀꯩꯅꯣꯝꯗꯤ ꯍꯥꯏꯕꯤꯔꯛꯏ꯫ ꯁꯣ ꯑꯩ ꯂꯧꯁꯤꯟꯕ ꯉꯝꯖꯗ꯭ꯔꯦ꯫ Thank you so much. ꯑꯗꯨꯒ ꯔꯨꯕꯥꯅꯤ ꯈꯨꯂꯥꯛꯄꯝ, ꯁꯥꯔ, ꯁꯅꯥ ꯚꯔꯁꯦꯁ ꯇꯝꯐꯥꯒꯤ ꯁ꯭ꯇꯣꯔꯤ ꯇꯥꯕꯗ ꯌꯥꯝ ꯅꯨꯡꯉꯥꯏꯖꯈꯤ꯫ ꯍꯟꯖꯤꯟ ꯍꯟꯖꯤꯟꯅ ꯇꯥꯔꯕꯁꯨ ꯀꯞꯄꯤ꯫ ꯏꯟꯁꯄꯦꯛꯇꯔ ꯇꯌꯥꯏꯗꯨꯁꯨ ꯁꯅꯥ ꯚꯔꯁꯦꯁ ꯇꯝꯐꯥ ꯃꯥꯟꯅꯕ ꯑꯇꯣꯞꯄ ꯃꯆꯤꯟ ꯃꯅꯥꯎꯒꯤ ꯔꯤꯂꯦꯁꯟꯗꯣꯅ ꯇꯥꯛꯄꯤꯔꯛꯏ꯫ ꯁꯣ ꯌꯦꯡꯃꯤꯟꯅꯁꯤ꯫ ꯑꯗꯨꯒ ꯃꯅꯤꯆꯟꯗ꯭ꯔ, ꯁꯥꯔ ꯖꯦꯝꯁ ꯀꯗꯥꯏꯗꯩꯅꯣ ꯍꯥꯏꯕꯤꯔꯛꯏ꯫ ꯃꯌꯥꯝ ꯌꯥꯝ ꯍꯪꯉꯤ ꯑꯗꯨꯝ ꯀꯗꯥꯏꯗꯩꯅꯣ ꯁꯨꯝ ꯍꯪꯕꯁꯦ꯫ ꯑꯗꯨ ꯍꯪꯕꯤꯔꯛꯄꯅꯤꯅ ꯊꯥꯒꯠꯆꯔꯤ꯫ ꯑꯩ ꯈꯣꯡꯖꯣꯝꯗꯒꯤꯅꯤ, ꯈꯣꯡꯖꯣꯝ ꯍꯦꯛ ꯀꯩꯊꯦꯜꯁꯤꯗꯒꯤ ꯍꯥꯏꯇꯥꯔꯦ꯫ ꯑꯗꯩ ꯗꯥꯏꯃꯟꯁꯤꯒ ꯑꯣꯟꯂꯤ 500 ꯃꯤꯇꯔ ꯃꯨꯛꯇꯅꯤ ꯂꯥꯞꯅꯔꯤꯁꯦ꯫ ꯄꯨꯂꯤꯁ ꯁ꯭ꯇꯦꯁꯟꯒꯤ ꯍꯦꯛ ꯑꯣꯄꯣꯖꯤꯠꯇ ꯗꯥꯏꯃꯟ ꯑꯗꯨꯝ ꯂꯩꯔꯦ꯫ ꯑꯗꯨꯅ ꯌꯨꯝ ꯃꯌꯥꯗ ꯑꯗꯨꯝ ꯑꯣꯏꯔꯕꯅꯤꯅ ꯑꯗꯨꯝ ꯑꯩꯅ ꯌꯨꯝ ꯃꯌꯥꯔꯣꯝꯗꯁꯨ ꯇꯧꯖꯔꯕꯅꯤꯅ ꯍꯥꯏꯇꯥꯔꯦ, ꯃꯤꯌꯥꯝꯒꯤ ꯊꯧꯒꯜ ꯇꯧꯖꯕꯒꯤ ꯅꯨꯡꯉꯥꯏꯖꯕ ꯑꯗꯨꯒ ꯃꯥꯡꯊꯣꯛꯄꯁꯨ ꯉꯝꯃꯤ ꯍꯥꯏꯇꯥꯔꯦ꯫ ꯁꯣ ꯊꯥꯒꯠꯆꯔꯤ ꯁꯥꯔ ꯃꯅꯤꯆꯟꯗ꯭ꯔ ꯍꯥꯏꯕꯤꯔꯛꯄꯁꯤꯒꯤꯗꯃꯛ꯫ ꯑꯗꯣ ꯑꯃꯔ ꯂꯩꯁꯥꯡꯊꯦꯝ, ꯇꯥꯃꯣ ꯖꯦꯝꯁ, ꯀ꯭ꯔꯥꯏꯝ ꯑꯞꯗꯦꯠꯁꯦ ꯇꯥꯕꯗ ꯌꯥꯝ ꯅꯨꯡꯉꯥꯏꯖꯩ, ꯄꯨꯛꯅꯤꯡ ꯂꯧꯁꯤꯡ ꯑꯣꯏ ꯑꯅ ꯇꯥꯛꯄꯤꯔꯛꯏ꯫ ꯃꯅꯤꯄꯨꯔꯗꯁꯨ ꯀ꯭ꯔꯥꯏꯝ ꯕ꯭ꯔꯥꯟꯁꯀꯤ ꯑꯇꯩ ꯑꯇꯩ ꯀ꯭ꯔꯥꯏꯝ ꯕ꯭ꯔꯥꯟꯁ ꯂꯩꯇꯕꯗꯤ ꯅꯠꯇꯦ, ꯑꯗꯨꯒ ꯈꯔ ꯍꯦꯟꯅ ꯍꯥꯏꯇꯥꯔꯦ꯫ ꯁꯣ ꯀ꯭ꯔꯥꯏꯝ ꯕ꯭ꯔꯥꯟꯁꯀꯤ ꯃꯥꯏꯗꯤ ꯊꯕꯛ ꯂꯩꯔꯀꯥꯟꯗ ꯑꯗꯨꯝ ꯂꯥꯛꯄ ꯉꯥꯛꯇꯅꯤ꯫ CBIꯒꯤꯁꯨ ꯃꯅꯤꯄꯨꯔꯗ ꯑꯩꯈꯣꯏꯒꯤ ꯀꯩꯅꯣꯗ ꯂꯩꯔꯤꯗꯅꯀꯣ, ꯑꯗꯣ ꯃꯈꯜ ꯃꯈꯜ ꯂꯝꯐꯦꯟꯗ ꯂꯩꯔꯤꯕ ꯈꯣꯠꯂꯤꯕ ꯇꯧꯔꯤꯁꯦ ꯌꯥꯝꯅ ꯑꯦꯛꯇꯤꯞ ꯑꯣꯏꯕ ꯊꯕꯛ ꯂꯣꯏꯁꯤꯜꯂꯀꯥꯟꯗ ꯃꯄꯥꯟꯗꯒꯤ ꯑꯗꯨꯝ ꯇꯧꯏ ꯍꯥꯏꯖꯔꯤꯕ꯫ ꯑꯗꯣ ꯁꯣꯝꯗꯅ ꯑꯩꯈꯣꯏꯒꯤ ꯄꯩꯁꯥꯒꯤ ꯀꯔꯤꯒꯤ ꯀꯔꯤꯒꯤ ꯑꯃ ꯑꯃ ꯁꯦꯟꯖꯥ ꯊꯨꯝꯖꯥꯒꯤꯔꯣꯝꯗ ꯑꯌꯥꯝꯕ ꯇꯧ ꯂꯩꯕ, ꯑꯗꯨꯒ ꯀꯦꯁꯁꯤ ꯁꯨꯡꯂꯣꯏ ꯂꯣꯏꯁꯤꯟꯗꯕ ꯐ꯭ꯔꯣꯗ ꯃꯌꯥꯝꯁꯤꯒꯤ ꯍꯥꯏꯇꯥꯔꯦ꯫ ꯁꯣ ꯆꯍꯤ ꯀꯌꯥ ꯆꯪꯁꯤꯜꯂꯛꯄ ꯍꯥꯏꯇꯥꯔꯦ꯫ ꯄꯥꯝꯖꯔꯤꯕꯗꯤ ꯑꯇꯩ ꯅꯠꯇꯦ, ꯌꯥꯝꯅ ꯊꯨꯅ ꯀꯦꯁ ꯑꯃ ꯄꯥꯏꯈꯠꯂꯀꯥꯟꯗ ꯌꯥꯝ ꯊꯨꯅ ꯂꯣꯏꯁꯤꯟꯕꯗꯨꯅꯦ ꯃꯤꯌꯥꯝꯅ ꯄꯥꯝꯃꯤꯁꯦ, ꯐꯥꯁ ꯇ꯭ꯔꯦꯛ ꯀꯣꯔꯠꯀ ꯍꯥꯏꯁꯦ꯫ ꯑꯗꯨꯒ ꯃꯃꯤꯡꯇ ꯉꯥꯏꯔꯦ ꯍꯥꯏꯇꯥꯔꯦꯅꯦ꯫ So thank you so much ꯑꯃꯔ ꯂꯩꯁꯥꯡꯊꯦꯝ, ꯊꯥꯒꯠꯆꯔꯤ, ꯌꯥꯝ ꯅꯨꯡꯉꯥꯏꯖꯩ ꯍꯥꯏꯕꯤꯔꯛꯄꯁꯤꯒꯤꯗꯃꯛ꯫ ꯖꯤꯕꯟ ꯂꯥꯏ, ꯊꯥꯒꯠꯆꯔꯤ, ꯀ꯭ꯔꯥꯏꯝ ꯑꯞꯗꯦꯠꯀꯤ ꯊꯧꯔꯝꯁꯤ ꯃꯨꯅꯥꯏꯗꯅ ꯊꯝꯕꯤꯌꯨꯅ ꯇꯥꯛꯄꯤꯔꯤ, ꯊꯥꯒꯠꯆꯔꯤ꯫ ꯇꯥꯇꯣꯟ ꯈꯥꯡꯉꯨꯝꯕ, ꯌꯨꯝ ꯄꯥꯜꯂ ꯃꯇꯨꯡꯗ ꯁꯦꯟ ꯊꯣꯛꯇꯕ ꯍꯥꯏꯕꯁꯤ ꯑꯋꯥꯐꯝꯗ ꯇꯥꯅꯤꯡꯉꯥꯏ ꯑꯣꯏ, ꯆꯨꯝꯕꯅꯤ꯫ ꯑꯗ ꯈ꯭ꯋꯥꯏꯗꯒꯤ ꯃꯤꯌꯥꯝꯒ ꯑꯃꯒ ꯑꯃꯒ ꯅꯨꯡꯁꯤꯅꯅ ꯂꯩꯔꯤꯕ, ꯃꯔꯤ ꯂꯩꯅꯔꯤꯕ ꯃꯌꯥꯝ ꯄꯨꯝꯅꯃꯛꯁꯤꯡ ꯑꯁꯦ ꯌꯨꯝ ꯄꯥꯟꯕꯗꯕꯨ ꯁꯦꯜ ꯊꯨꯝ ꯊꯣꯛꯂꯛꯇ꯭ꯔꯕ, ꯄꯩꯁꯥ ꯊꯣꯛꯂꯛꯇ꯭ꯔꯗꯤ ꯄꯨꯝꯂꯣꯏ ꯂꯣꯏꯔꯦ, ꯅꯨꯡꯁꯤꯅꯕ ꯄꯨꯝꯅꯃꯛ ꯃꯥꯡꯒꯗꯧꯔꯤꯕꯅꯤ꯫ ꯑꯗꯨꯅ ꯄꯨꯛꯆꯦꯜ ꯁꯦꯡꯕ ꯑꯃ ꯆꯪꯉꯤ, ꯑꯃꯒ ꯑꯃꯒ ꯊꯥꯖꯅꯕ ꯑꯃ ꯆꯪꯉꯤ꯫ ꯊꯧꯗꯥꯝ ꯖꯣꯏꯀꯨꯃꯥꯔ ꯊꯥꯒꯠꯆꯔꯤ꯫ ꯀꯥꯟꯇ ꯍꯨꯏꯗ꯭ꯔꯣꯝ, ꯁꯥꯔ, ꯂꯤꯁꯅꯔ ꯃꯌꯥꯝꯕꯨ ꯁꯥꯔꯒꯤ ꯇꯨꯝꯕꯒꯤ ꯃꯇꯥꯡꯗ ꯀꯃꯦꯟ ꯌꯥꯝꯅ ꯇꯧꯕꯤꯔꯛꯈ꯭ꯔꯦ꯫ ꯑꯩꯒꯤ ꯃꯣꯠꯇ ꯃꯤꯄꯨꯝ ꯈꯨꯗꯤꯡꯃꯛ ꯃꯁꯥꯒꯤ ꯁꯦꯗꯨꯜ ꯑꯃꯃꯝꯗꯤ ꯂꯩꯖꯔꯤꯕꯅꯤ ꯁꯥꯔ꯫ ꯅꯠꯇꯕ ꯀꯅꯥꯒꯨꯝꯕ ꯈꯔꯗꯤ day time sleep, night to work꯫ Yes, ꯇꯧꯏ꯫ ꯌꯥꯝ ꯆꯨꯝꯕ ꯋꯥꯐꯝꯅꯤ꯫ ꯁꯝꯅ ꯍꯥꯏꯔꯕꯗ ꯑꯩꯒꯤ ꯏꯁꯦꯟ ꯅꯨꯄꯥ ꯍꯥꯏꯇꯥꯔꯦꯀꯣ, ꯑꯩꯒꯤ ꯃꯥꯃꯒꯤ ꯃꯆꯥꯁꯤꯡ ꯈꯔ ꯂꯩ꯫ ꯑꯗꯣ ꯃꯈꯣꯏ ꯗꯦꯜꯂꯤꯗ ꯁꯨꯝ ꯊꯕꯛꯇꯣ ꯑꯌꯥꯝꯕ, ꯃꯣꯏ ꯊꯕꯛꯁꯦ ꯑꯌꯥꯝꯕ ꯅꯥꯏꯠ ꯁꯤꯐ ꯑꯌꯥꯝꯕ ꯇꯧꯏ꯫ ꯑꯗꯣ ꯑꯌꯨꯛ ꯅꯨꯡꯊꯤꯟꯗ ꯃꯣꯏ ꯇꯨꯝꯃꯤ꯫ ꯕꯠ ꯑꯗꯨꯕꯨ ꯑꯩꯗꯤ ꯑꯍꯤꯡꯗꯗꯤ ꯑꯃꯨꯛꯁꯨ ꯊꯕꯛ ꯇꯧꯔꯒ ꯑꯩꯅ ꯑꯃꯨꯛ ꯑꯌꯨꯛ ꯅꯨꯡꯊꯤꯟꯗ ꯑꯃꯨꯛ ꯇꯨꯝꯕꯁꯨ ꯑꯃꯨꯛ ꯐꯪꯗꯕ ꯍꯥꯏꯇꯥꯔꯦ ꯁꯤꯁꯨ꯫ ꯑꯦꯅꯤꯋꯦ, ꯊꯥꯒꯠꯆꯔꯤ ꯃꯌꯥꯝꯅ ꯁꯨꯝ ꯍꯥꯏꯕꯤꯔꯛꯄꯗꯣ꯫ ꯅꯣꯡꯊꯣꯝꯕꯝ ꯄꯥꯌꯦꯜ ꯊꯥꯒꯠꯆꯔꯤ꯫ ꯑꯗꯨꯒ ꯏꯟꯇꯔꯦꯁꯇꯤꯡ ꯑꯣꯏꯅ ꯍꯥꯏꯕꯤꯔꯛꯄ, ꯑꯗꯨꯒ ꯆꯟꯆꯟ ꯀꯨꯃꯥꯔꯤ, ꯄꯨꯛꯅꯤꯡ ꯂꯧꯁꯤꯡ ꯑꯣꯏꯌꯦꯅ ꯇꯥꯛꯄꯤꯔꯛꯄ ꯃꯦꯃꯤ RK ꯊꯥꯒꯠꯆꯔꯤ꯫ ꯅꯨꯡꯁꯤꯕꯅ ꯆꯥꯕ ꯌꯥꯗꯦ ꯍꯥꯏꯕ ꯑꯍꯜ ꯂꯃꯟꯒꯤ ꯄꯥꯎꯔꯧ ꯑꯗꯨ ꯅꯤꯡꯁꯤꯡꯉꯦꯅ ꯇꯥꯛꯄꯤꯔꯤ ꯑꯕꯦ ꯋꯥꯍꯦꯡꯕꯝ꯫ ꯀ꯭ꯔꯥꯏꯝ ꯔꯤꯄꯣꯔꯠ ꯇꯥꯗꯕ ꯀꯨꯏꯔꯦ, ꯑꯃꯇꯪꯗꯤ ꯇꯥꯖꯅꯤꯡꯉꯤ꯫ ꯁꯣꯏꯗꯅ ꯇꯥꯍꯟꯖꯒꯦ, ꯊꯥꯒꯠꯆꯔꯤ꯫ ꯑꯗꯨꯒ SN jewellery Kwakeithel ꯗꯥꯏꯃꯟꯗ ꯗꯥꯏꯃꯟꯅꯤꯅ ꯍꯥꯏꯗꯅꯁꯨ ꯍꯥꯏꯕꯤꯔꯛꯏ꯫ ꯑꯗꯨꯒ ꯄꯨꯛꯅꯤꯡ ꯂꯧꯁꯤꯡ ꯑꯣꯏꯍꯜꯂꯦꯅ ꯕꯤꯀ꯭ꯔꯝꯖꯤꯠꯅ ꯍꯥꯏꯕꯤꯔꯛꯏ꯫ ꯑꯗꯨꯒ RK ꯈꯥꯒꯦꯝꯕ, ꯑꯀꯤꯕ ꯑꯃ ꯐꯥꯎꯔꯦ ꯇꯥꯛꯄꯤꯔꯤ꯫ ꯔꯨꯕꯤ ꯃꯥꯏꯕꯝ, ꯀ꯭ꯔꯥꯏꯝ ꯑꯞꯗꯦꯠ ꯇꯥꯕ ꯄꯨꯛꯅꯤꯡ ꯂꯧꯁꯤꯡ ꯑꯣꯏ꯫ ꯏꯌꯥꯝꯕ ꯅꯣꯡ ꯐꯥꯗꯣꯛꯁꯨ ꯋꯥꯔꯛꯄꯒꯤ, ꯀꯔꯤ ꯍꯥꯏꯕꯤꯔꯤꯕꯅꯣ? ꯏꯌꯥꯝꯕ ꯅꯣꯡ ꯐꯥꯗꯣꯛꯁꯨ ꯋꯥꯔꯛꯄꯒꯤ ꯇꯥꯟꯕꯒ, ꯑꯣ, ꯇꯟꯕ ꯍꯥꯏꯕ, ꯇꯥꯟꯕ ꯅꯠꯇꯦ, ꯇꯟꯕꯒ ꯐꯥꯎꯔꯛꯇ꯭ꯔꯥ? ꯇꯟꯕꯗꯤ ꯀꯀꯥ ꯀꯥꯕꯤ, ꯇꯟꯕꯗꯤ ꯐꯥꯎꯗꯦ꯫ ꯃꯤꯌꯥꯝꯒꯤ ꯍꯦꯟꯅ ꯇꯧꯍꯧꯗꯕꯗ ꯍꯥꯏꯇꯥꯔꯦ꯫ ꯁꯝꯇꯥꯏꯝꯁ ꯅꯨꯡꯉꯥꯏꯍꯧꯗꯕꯁꯨ ꯑꯗꯨꯝ ꯌꯥꯎꯏ꯫ ꯈꯔ ꯍꯦꯟꯅ ꯃꯤꯌꯥꯝꯒꯤ ꯑꯗꯨꯝ ꯇꯧꯅꯤꯡꯕꯁꯨ ꯑꯗꯨꯝ ꯌꯥꯎꯏ ꯍꯥꯏꯇꯥꯔꯦ꯫ ꯇꯧꯖꯔꯤꯕꯁꯤꯗꯒꯤ ꯍꯦꯟꯅ ꯉꯝꯃꯒꯗꯤ, ꯑꯗꯨꯒ ꯋꯥꯈꯜꯂꯣꯟ ꯃꯥꯟꯅꯕ, ꯑꯗ ꯑꯩꯅ ꯇꯧꯖꯔꯤ ꯁꯨꯃꯥꯏꯅ ꯈꯔ ꯈꯔ ꯍꯥꯏꯇꯥꯔꯦ, ꯑꯩꯈꯣꯏꯒꯤ ꯃꯇꯝꯁꯨ ꯃꯥꯡꯊꯣꯛꯄꯤꯕ ꯉꯝꯕ, ꯏꯆꯤꯟ ꯏꯅꯥꯎꯁꯤꯡꯅ ꯌꯨꯝꯗ ꯐꯝ ꯐꯝꯅ ꯍꯧꯖꯤꯛꯇꯤ ꯌꯨꯝꯗ ꯍꯣꯝ ꯁ꯭ꯇꯨꯗꯤꯑꯣ ꯑꯗꯨꯝ ꯂꯣꯏ ꯂꯩꯅꯔꯦ꯫ ꯁꯣ ꯑꯗꯨꯝ ꯃꯥꯅ ꯃꯥꯅ ꯑꯗꯨꯝ ꯁꯦꯝꯃ ꯁꯦꯝꯃꯒ ꯑꯩ ꯑꯗꯨꯃ ꯇꯧꯖꯒꯦ, ꯑꯗꯨꯃ ꯇꯧꯖꯒꯦ ꯀꯥꯏꯅ ꯃꯊꯪ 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 ꯏꯔꯝꯗꯝꯁꯤꯒꯤ ꯌꯥꯝ ꯇꯧꯔꯛꯑꯒꯗꯤ ꯌꯥꯝꯅ ꯐꯩ ꯍꯥꯏꯇꯥꯔꯦ꯫ ꯑꯩꯒꯨꯝꯕ 30ꯃꯨꯛ ꯂꯩꯔꯒꯗꯤ ꯊꯧꯔꯝꯁꯤ ꯀ꯭ꯔꯤꯛ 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 ꯏꯟꯅꯗꯅ ꯑꯗꯨꯝ, ꯀꯔꯤ ꯍꯥꯏꯅꯤ, ꯍꯦꯟꯅ ꯅꯨꯡꯉꯥꯏꯍꯟꯕ ꯌꯥꯏ ꯍꯥꯏꯇꯥꯔꯦ꯫ ꯑꯩꯅ ꯇꯧꯖꯔꯤꯁꯤꯅ ꯈ꯭ꯋꯥꯏ ꯕꯦꯁꯅꯦ ꯍꯥꯏꯕ ꯋꯥ ꯅꯠꯇꯦ꯫ ꯑꯩꯉꯣꯟꯗꯒꯤ ꯇꯧꯖꯔꯤꯕ ꯑꯩꯈꯣꯏꯅ ꯑꯍꯤꯡ ꯇꯨꯝꯗꯒꯤ ꯍꯣꯠꯅꯖꯔꯤ ꯁꯨꯃꯥꯏꯅ ꯅꯍꯥ ꯀꯌꯥꯅꯁꯨ ꯊꯥ ꯑꯃꯒꯤ ꯃꯅꯨꯡꯗ ꯅꯨꯃꯤꯠ ꯅꯤꯅꯤ, ꯍꯞꯇꯥ ꯃꯅꯨꯡꯗ ꯅꯨꯃꯤꯠ ꯅꯤꯅꯤ ꯁꯨꯃꯥꯏꯅ ꯀꯥꯏꯊꯣꯛꯄꯤꯔꯗꯤ ꯌꯥꯝ ꯅꯨꯡꯉꯥꯏꯗꯣꯏꯖꯥꯠꯅꯤ꯫ ꯁꯣ ꯊꯥꯒꯠꯆꯔꯤ ꯍꯥꯏꯕꯤꯔꯤꯕ ꯑꯁꯤꯒꯤꯗꯃꯛ꯫ ꯑꯗꯨꯒ ꯍꯔꯤꯁ ꯀꯦꯝ ꯊꯥꯒꯠꯆꯔꯤ, ꯂꯣꯡꯖꯝ ꯀ꯭ꯌꯣꯕꯇꯤ, ꯁꯨꯔꯖꯤꯠ ꯉꯥꯉꯣꯝ ꯊꯥꯒꯠꯆꯔꯤ, ꯌꯨꯝ ꯄꯥꯟꯕꯁꯤ ꯐꯥꯒꯤ ꯇꯥꯔꯦ, ꯃꯇꯝ ꯆꯥꯅ ꯑꯍꯜ ꯂꯃꯟꯁꯤꯡꯅ ꯄꯥꯎ ꯐꯥꯎꯅꯕ ꯐꯩ꯫ ꯑꯆꯨꯝꯕꯅꯤ꯫ ꯍꯤꯖꯝ ꯕꯣꯏꯅꯥꯎ ꯊꯥꯒꯠꯆꯔꯤ, ꯄꯨꯛꯅꯤꯡ ꯂꯧꯁꯤꯡ ꯑꯣꯏꯅ ꯍꯥꯏꯕꯤꯔꯛꯄ꯫ ꯑꯗꯨꯒ BBR ꯃꯣꯏꯔꯥꯡꯆꯥ ꯁꯥꯔꯅ ꯏꯟꯁꯄꯦꯛꯇꯔ ꯇꯌꯥꯔꯒꯤ ꯗꯥꯏꯂꯣꯛ ꯇꯧꯕꯗꯨ ꯌꯦꯡꯅꯤꯡꯉꯦ, ꯑꯗꯨꯒ ꯌꯥꯝꯅ ꯄꯨꯂꯤꯁꯅꯒ ꯐꯥꯕꯒꯤ ꯑꯦꯛꯇꯤꯡꯗꯣ ꯏꯁꯤꯡꯒ ꯍꯩꯕꯗꯣꯅ ꯇꯥꯛꯄꯤꯔꯛꯑꯦ꯫ ꯑꯁ, ꯏꯁꯤꯡꯒ ꯍꯩꯕꯗꯨ ꯎꯔꯗꯤ ꯇꯥꯎ ꯌꯥꯔꯣꯏ, ꯁ꯭ꯋꯥꯏꯗ ꯑꯗꯨꯝ ꯇꯧꯕꯅꯤꯅ ꯏꯁꯤꯡꯒꯤ ꯏꯐꯦꯛꯁꯤꯡꯗꯣ ꯍꯥꯏꯇꯥꯔꯦ꯫ ꯁꯣ, ꯊꯥꯒꯠꯆꯔꯤ, ꯌꯦꯡꯅꯤꯡꯕ ꯍꯥꯏꯕꯤꯔꯛꯄꯗꯣ꯫ ꯑꯗꯣ ꯌꯥꯝ ꯐꯥꯒꯤ ꯇꯥꯒꯗ꯭ꯔꯅ ꯄꯥꯈꯠꯆꯕꯁꯨ ꯂꯩ, ꯑꯗꯣ ꯅꯨꯡꯁꯤꯕꯤꯕ ꯍꯥꯏꯕꯤꯔꯛꯄ ꯌꯥꯝ ꯅꯨꯡꯉꯥꯏꯖꯩ꯫ ꯇꯣꯝꯊꯣꯏ ꯉꯥꯟꯕ ꯂꯨꯀ꯭ꯔꯥꯝ, ꯖꯥꯠ ꯖꯥꯠꯅꯤꯀꯣ ꯃꯤꯁꯤꯡꯁꯦ, ꯆꯨꯝꯅ ꯍꯤꯡꯖꯕ ꯑꯩꯈꯣꯏꯗꯤ ꯌꯥꯝꯅ ꯆꯦꯛꯁꯤꯟꯕꯒꯤ ꯃꯊꯧ ꯇꯥꯔꯦꯅ ꯍꯥꯏꯕꯤꯔꯤ꯫ ꯌꯥꯝ ꯅꯨꯡꯉꯥꯏꯖꯔꯦ꯫ ꯀꯃꯦꯟꯁꯤꯡꯁꯨ ꯑꯗꯨꯝ ꯄꯤꯕꯤꯔꯛꯄꯅꯤꯅ, ꯁꯣ ꯊꯧꯔꯝꯁꯤꯗ ꯃꯌꯥꯝꯒꯤ ꯄꯨꯛꯅꯤꯡ ꯊꯧꯒꯠꯄꯤꯕ ꯑꯗꯨ ꯄꯥꯊꯣꯛꯆꯕꯅꯤ꯫ ꯊꯧꯔꯝꯗ ꯃꯤꯅꯤꯠ 20, ꯀꯃꯦꯟ ꯄꯥꯕꯗ 20, ꯄꯨꯟꯁꯤꯜꯂꯒ 40 ꯀꯥꯏꯅ ꯁꯨꯃꯥꯏꯅ ꯇꯧꯍꯧꯈꯤ꯫ ꯑꯗꯨꯒ ꯌꯥꯝ ꯅꯨꯡꯉꯥꯏꯖꯕꯗꯤ, ꯈꯔ ꯍꯦꯟꯅ ꯁꯤꯗꯒꯤ ꯀꯃꯦꯟꯁꯤ 1000ꯃꯨꯛ ꯂꯥꯛꯑꯗꯤ, 100ꯃꯨꯛ ꯂꯥꯛꯑꯗꯤ ꯄꯥꯕ ꯁꯨꯡꯉꯝ ꯉꯝꯃꯣꯏꯗꯣꯔꯤꯅꯤ꯫ ꯁꯣ ꯀꯔꯤꯗ ꯂꯥꯛꯑꯅꯤ ꯑꯗꯨ ꯑꯣꯏꯔꯒꯗꯤ 1 ꯗꯦ ꯑꯦꯒꯣ, 2 ꯗꯦ ꯑꯦꯒꯣ, ꯁꯤꯗ 1 ꯗꯦ ꯑꯦꯒꯣꯁꯤꯡ ꯄꯥꯔꯀꯥꯟꯗ, 3 ꯑꯋꯥꯔꯁ ꯑꯦꯒꯣꯒꯨꯝꯕ, ꯑꯗꯒꯤꯗꯤ ꯑꯥꯐꯇꯔ 20 ꯃꯤꯅꯤꯠꯁ ꯑꯦꯒꯣꯁꯤꯅ ꯄꯥꯕ ꯉꯝꯃꯣꯏꯗꯣꯏꯅꯤ꯫ ꯑꯗꯨꯅ ꯍꯥꯟꯅ ꯀꯃꯦꯟ ꯄꯤꯕꯁꯤꯡ ꯍꯥꯟꯅ ꯄꯥꯕꯒꯤ ꯈꯨꯗꯣꯡꯆꯥꯕꯅꯤ ꯄꯤꯖꯔꯤꯁꯤ꯫ ꯐꯥꯔꯁ ꯀꯝ ꯐꯥꯔꯁ ꯄꯥꯕ꯫ ꯁꯣ, ꯑꯗꯨꯒ ꯃꯊꯪꯗꯤ ꯑꯩꯈꯣꯏ ꯁꯨꯝ ꯃꯔꯛꯇ ꯉꯝꯖꯔꯛꯄ, ꯉꯝꯕ ꯑꯣꯏꯖꯒꯦ꯫ ꯌꯥꯝꯅꯗꯤ ꯅꯠꯇꯕ, ꯑꯩꯈꯣꯏꯒꯤ ꯃꯥꯏꯀꯩꯗꯒꯤ ꯍꯥꯏꯇꯥꯔꯦ꯫ ꯁꯣ, ꯒꯤꯐ ꯃꯆꯥ ꯑꯃꯇꯪꯒ ꯄꯤꯕ ꯌꯥꯕ, ꯑꯩꯈꯣꯏ ꯃꯌꯥꯝꯁꯤ ꯃꯔꯛꯇ ꯀꯃꯦꯟ ꯄꯤꯔꯤꯕꯗ ꯕꯦꯁ ꯀꯃꯦꯟꯁꯤꯡ ꯍꯥꯏꯇꯥꯔꯦ, ꯁꯤꯗꯩ ꯈꯟꯖꯔꯀꯥꯟꯗ ꯑꯩꯈꯣꯏ ꯁꯨꯝ ꯇꯧꯖꯔꯛꯀꯦ꯫ ꯃꯔꯛ ꯃꯔꯛꯇ ꯃꯊꯪꯒꯤ ꯁꯨꯝ ꯇꯧꯅꯤ ꯍꯥꯏꯕꯒꯤꯗꯤ ꯂꯩꯇ꯭ꯔꯤ꯫ ꯁꯣ, ꯄ꯭ꯂꯥꯟ ꯇꯧꯕ ꯍꯧꯖꯔꯦ꯫ ꯆꯦꯛꯁꯤꯟꯅ ꯂꯩꯕꯤꯌꯨ꯫ ꯃꯌꯥꯝꯅ ꯆꯦꯛꯁꯤꯟꯕ ꯑꯃꯗꯤ ꯃꯌꯥꯝꯅ ꯅꯨꯡꯉꯥꯏ ꯌꯥꯏꯐꯕ ꯑꯗꯨ ꯈꯛꯇꯅꯤ ꯑꯩꯈꯣꯏꯅ ꯃꯪꯖꯔꯤꯕꯁꯤ꯫ ꯑꯗꯨꯒ ꯑꯩꯈꯣꯏꯗ ꯅꯠꯇ꯭ꯔꯕꯁꯨ ꯑꯗꯣꯝꯅ ꯇꯣꯜꯂ ꯇꯥꯔꯕꯁꯤꯡꯗ ꯃꯇꯦꯡ ꯄꯥꯡꯕ, ꯃꯗꯨꯒꯤ ꯐꯣꯇꯣ ꯑꯃ, ꯑꯗꯨꯒ ꯚꯤꯗꯤꯑꯣ ꯃꯇꯦꯛ ꯑꯃ ꯑꯩꯈꯣꯏꯒꯤ ꯋꯥꯠꯁꯑꯦꯞ ꯅꯝꯕꯔꯗꯒ ꯊꯥꯕꯤꯔꯛꯎ꯫ ꯄꯨꯟꯁꯤꯜꯂꯒ ꯑꯩꯈꯣꯏ ꯃꯤꯌꯥꯝꯅꯁꯨ ꯈꯪꯍꯟꯖꯒꯦ꯫ ꯃꯤꯌꯥꯝꯗ ꯑꯐꯕ ꯊꯕꯛ ꯇꯧꯕꯗ ꯈꯪꯍꯟꯕꯗ ꯀꯔꯤꯁꯨ ꯀꯥꯏꯕ ꯂꯩꯇꯦ꯫ ꯑꯐꯕ ꯍꯥꯏꯕꯁꯦ ꯂꯝꯗꯝꯅꯅꯕ ꯑꯩꯈꯣꯏ ꯍꯣꯠꯅꯕ ꯌꯥꯏ꯫ ꯐꯠꯇꯕꯗꯗꯤ ꯑꯩꯈꯣꯏ ꯌꯥꯝ ꯊꯨꯅ ꯂꯝꯗꯝꯅꯒꯜꯂꯤ, ꯑꯐꯕꯗꯤ ꯌꯥꯝꯅ ꯂꯝꯗꯝꯅꯒꯟꯗꯦ ꯑꯩꯈꯣꯏ ꯃꯤꯑꯣꯏꯕꯁꯦ꯫ ꯑꯗꯨꯅ ꯃꯗꯨꯗ ꯑꯩꯈꯣꯏ ꯄꯨꯟꯅ ꯍꯣꯠꯅꯃꯤꯟꯅꯁꯤ꯫ ꯌꯨꯝꯗꯒꯤ ꯑꯗꯣꯝꯅ ꯈꯖꯤꯛꯇꯪ ꯑꯐꯕ ꯇꯧꯔꯛꯄꯗꯨꯒꯤ ꯄꯥꯎꯗꯣ ꯂꯩꯀꯥꯏ ꯁꯥꯠꯈ꯭ꯔꯕꯗꯤ ꯑꯗꯣꯝꯒꯨꯝꯕ ꯀꯌꯥ ꯊꯣꯛꯂꯛꯄꯁꯨ ꯀꯅꯥꯅ ꯈꯪꯕ? ꯑꯗꯨ ꯑꯣꯏꯔꯕꯗꯤ ꯑꯗꯣꯝꯒꯤ ꯍꯣꯠꯅꯖꯃꯟ ꯑꯗꯣ ꯃꯍꯩ ꯆꯥꯒꯗꯧꯔꯤꯕꯅꯤ꯫ ꯃꯇꯧ ꯇꯝꯗꯨꯅ ꯃꯥꯟꯅꯕ ꯈꯨꯟꯅꯥꯏ ꯑꯃ ꯄꯨꯔꯛꯅꯕ ꯍꯣꯠꯅꯕꯗ ꯃꯇꯝ ꯄꯨꯝꯅꯃꯛꯇ ꯍꯣꯠꯅꯃꯤꯟꯅꯁꯤ꯫ ꯊꯧꯔꯝ ꯑꯁꯤ ꯁꯟꯗꯣꯛꯆꯔꯤꯉꯩꯗ ꯅꯨꯡꯉꯥꯏꯇꯕ ꯋꯥꯍꯩ ꯋꯥꯇꯥ, ꯑꯩꯅ ꯍꯥꯏꯈꯤꯕ ꯋꯥꯍꯩꯗ ꯇꯥꯕꯗ ꯅꯨꯡꯉꯥꯏꯇꯕ ꯌꯥꯎꯈ꯭ꯔꯁꯨ ꯉꯥꯛꯄꯤꯒꯅꯤ꯫ ꯉꯁꯤꯒꯤꯗꯃꯛꯇꯗꯤ ꯊꯧꯔꯝ ꯑꯁꯤ ꯂꯣꯏꯁꯤꯟꯕꯒꯤ ꯑꯌꯥꯕꯗꯨ ꯂꯧꯖꯔꯤ꯫ ꯑꯊꯦꯡꯕꯗ ꯉꯁꯤꯒꯤ ꯊꯧꯔꯝꯁꯤ ꯇꯥꯕꯤꯔꯤꯕꯁꯤꯡ ꯃꯌꯥꯝ ꯄꯨꯝꯅꯃꯛꯄꯨ ꯖꯦꯝꯁ ꯍꯩꯒ꯭ꯔꯨꯖꯝꯅ ꯑꯃꯨꯛ ꯍꯟꯅ ꯏꯀꯥꯏ ꯈꯨꯝꯅꯖꯕꯒ ꯂꯣꯏꯅꯅ ꯏꯀꯣꯛ ꯅꯣꯟꯅ ꯈꯨꯔꯨꯝꯖꯔꯤ꯫